ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯁꯍꯔꯗꯒꯤ ꯌꯥꯝꯅ ꯂꯥꯞꯅ ꯂꯩꯕ ꯈꯨꯡꯒꯪ ꯑꯃꯗ ꯃꯦꯂꯩ ꯀꯧꯕꯤ ꯃꯊꯣꯡ ꯀꯌꯥ ꯆꯥꯗꯕꯤ, ꯃꯤꯗ ꯂꯛꯅꯔꯒ ꯀꯔꯦꯝ ꯀꯊꯥꯏꯅꯔꯒꯇ ꯅꯨꯡꯉꯥꯏꯖꯕꯤ ꯅꯨꯄꯤ ꯃꯆꯥ ꯑꯃ ꯂꯩꯔꯝꯃꯤ꯫ ꯅꯣꯡꯃꯒꯤ ꯅꯨꯃꯤꯠꯇ ꯃꯦꯂꯩꯗꯨ ꯂꯝꯖꯥꯎꯗ ꯑꯆꯠ ꯑꯋꯣꯛ ꯑꯔꯥꯛꯄ ꯃꯤꯗ ꯂꯛꯅꯒꯦ ꯍꯥꯏꯅ ꯉꯥꯏꯗꯨꯅ ꯂꯩꯔꯝꯃꯤ꯫ ꯃꯥꯅ ꯑꯗꯨꯝꯅ ꯎꯀ꯭ꯔꯣꯡ ꯑꯃꯗ ꯐꯝꯂꯒ ꯃꯌꯥꯗ ꯅꯥꯄꯤ ꯑꯃꯁꯨ ꯆꯤꯛ ꯆꯤꯛꯇꯨꯅ ꯂꯩꯔꯤꯉꯩꯗ ꯃꯊꯣꯡ ꯆꯥꯗꯕ ꯑꯉꯥꯡ ꯑꯅꯤ ꯑꯍꯨꯝꯈꯛ ꯂꯥꯛꯂꯤꯕꯗꯨ ꯍꯦꯛ ꯎꯔꯝꯃꯤ꯫ "ꯑꯥꯗ ꯂꯥꯛꯂꯤꯕ ꯑꯅꯤ ꯑꯍꯨꯝꯁꯤꯗꯒꯤ ꯍꯦꯛꯇ ꯍꯧꯔꯒꯦ꯫" ꯑꯁꯤ ꯍꯥꯏꯅ ꯃꯦꯂꯩꯗꯨ ꯐꯝꯂꯝꯕꯗꯒꯤ ꯐꯨꯛ ꯍꯧꯒꯠꯂꯒ, "ꯑꯣꯏ, ꯊꯦꯝꯕꯨꯡ, ꯀꯥꯏ ꯆꯠꯇꯧꯔꯤꯅꯣ?" "ꯑꯁ, ꯃꯁꯤꯒꯤ ꯈꯣꯡꯕꯤꯖꯥꯎꯁꯤ ꯑꯃꯨꯛ ꯀꯧꯔꯛꯑꯦꯅꯦ꯫" ꯑꯁꯤ ꯍꯥꯏꯅ ꯊꯦꯝꯕꯨꯡꯗꯨ ꯇꯥꯔꯁꯨ ꯇꯥꯁꯤꯟꯅꯗ ꯁꯥꯗꯨꯅ ꯑꯗꯨꯃꯛ ꯆꯠꯂꯝꯃꯤ꯫ ꯑꯉꯥꯡ ꯑꯗꯨꯅ ꯈꯨꯝꯂꯛꯇꯕ ꯑꯗꯨꯗ ꯃꯦꯂꯩꯗꯨ ꯃꯥꯕꯨ ꯎꯁꯤꯠꯇꯦ ꯈꯟꯅ, "ꯀꯌꯥꯗ ꯎꯁꯤꯠꯇ꯭ꯔꯤꯅꯣꯅꯦ? ꯀꯧꯕ ꯈꯨꯝꯗꯦꯅꯦ꯫ ꯂꯩꯔꯝꯃꯨ ꯈꯪꯅꯤꯕ꯫ ꯃꯌꯥꯝ ꯆꯦꯜꯍꯧꯔꯁꯦ, ꯈꯣꯡꯕꯤꯖꯥꯎꯁꯦ ꯑꯩꯈꯣꯏ ꯇꯥꯟꯅꯔꯛꯇꯧꯔꯦ꯫" "ꯉꯥꯏꯈꯣ, ꯉꯥꯏꯈꯣ, ꯆꯦꯟꯈꯤꯅꯨꯅꯦ꯫ ꯃꯤ ꯎꯁꯤꯠꯇꯕ ꯁꯥꯔꯝꯂꯒ ꯆꯦꯟꯈꯤꯗꯅꯒ ꯇꯧꯔꯗꯅ꯫ ꯉꯥꯏꯈꯣꯅꯦ!" ꯊꯦꯝꯕꯨꯡꯅ, "ꯍꯣ ꯈꯣꯡꯕꯤꯖꯥꯎ, ꯈꯣꯡꯕꯤꯖꯥꯎ, ꯂꯋꯥꯏ ꯅꯨꯄꯤ ꯈꯣꯡꯕꯤꯖꯥꯎ!" ꯑꯁꯤ ꯍꯥꯏꯅ ꯑꯉꯥꯡꯁꯤꯡꯗꯨꯅ ꯑꯣꯏꯅ ꯃꯉꯣꯟꯗ ꯑꯣꯏꯅ ꯂꯛꯅꯁꯤꯜꯂꯛꯄ ꯑꯗꯨꯗ ꯃꯥꯗꯤ ꯁꯥꯎꯅꯤꯡꯕꯅ ꯂꯣꯏꯔꯕꯅꯤ꯫ ꯑꯉꯥꯡꯁꯤꯡ ꯑꯗꯨꯁꯨ ꯇꯥꯟꯅꯕꯗ ꯐꯪꯗꯕ ꯑꯗꯨꯗ ꯃꯈ꯭ꯋꯥꯡ ꯃꯦꯠꯂꯒ ꯁꯣꯔ ꯁꯥꯡꯅ ꯍꯣꯟꯗꯣꯛꯇꯨꯅ ꯂꯩꯔꯝꯃꯤ꯫ ꯇꯥꯟꯖꯥꯗꯨꯗ ꯃꯥꯒꯤ ꯇꯨꯡꯗꯒꯤ ꯃꯃꯥꯏ ꯌꯥꯝꯅ ꯁꯣꯟꯖꯕ ꯅꯨꯄꯥ ꯑꯃꯅ ꯏꯇꯞ ꯇꯞꯅ, "ꯀꯩꯅꯣꯝꯇ ꯍꯪꯒꯦꯕ꯫" "ꯀꯩꯅꯣ?" "ꯈꯨꯂꯥꯛꯄ ꯈꯨꯔꯥꯇꯣꯃꯥꯒꯤ ꯌꯨꯝꯁꯤꯕꯨ?" "ꯑꯁꯤꯗ ꯆꯨꯝꯅ ꯑꯗꯨꯝ ꯆꯠꯂꯣ꯫" ꯑꯁꯤ ꯍꯥꯏꯅ ꯃꯦꯂꯩꯅ ꯃꯤ ꯇꯥꯗꯕ ꯂꯧꯕꯨꯛ ꯇꯥꯕ ꯂꯝꯕꯤ ꯑꯗꯣꯝꯗ ꯑꯣꯏꯅ ꯃꯈꯨꯠ ꯊꯤꯟꯗꯨꯅ ꯇꯥꯛꯂꯝꯃꯤ꯫ ꯊꯣꯏꯕꯗꯤ ꯃꯦꯂꯩꯅ ꯍꯥꯏꯔꯤꯕ ꯑꯁꯤ ꯑꯁꯦꯡꯕ ꯑꯣꯏꯔꯕꯣꯏ ꯅꯤꯡꯗꯨꯅ ꯅꯣꯛꯃꯤ ꯅꯣꯛꯃꯤ ꯑꯗꯨꯃꯛ, "ꯌꯥꯝꯅ ꯅꯨꯡꯉꯥꯏꯖꯔꯦ꯫" "ꯉꯥꯏ!" ꯍꯥꯏꯅ ꯈꯥꯝꯒꯦ ꯇꯧꯕꯗꯨ ꯇꯥꯗ ꯑꯗꯨꯃꯛ ꯊꯣꯏꯕꯗꯨ ꯃꯥꯒꯤ ꯆꯠꯐꯝ ꯊꯣꯛꯄ ꯆꯠꯈꯤꯔꯝꯃꯤ꯫ ꯈꯥꯝꯕꯒ ꯇꯥꯗ ꯆꯠꯈꯤꯕ ꯑꯗꯨꯗ ꯃꯦꯂꯩꯗꯨ ꯊꯥꯖꯗꯕ ꯃꯤꯅꯣꯛ ꯑꯃ ꯅꯣꯛꯂꯒ, "ꯍꯩꯃꯥ! ꯃꯤꯅ ꯍꯥꯏꯁꯦ ꯆꯨꯝꯃꯤ ꯆꯨꯝꯗꯦꯒ ꯑꯃꯠꯇ ꯍꯪꯗ ꯑꯗꯨꯃꯛ ꯆꯠꯈ꯭ꯔꯦꯅꯦ꯫ ꯌꯥꯏꯌꯦ ꯃꯁꯤ ꯅꯨꯄꯥꯁꯤꯗꯤ, ꯈꯥꯝꯕꯁꯨ ꯇꯥꯗꯦ ꯇꯧꯔꯤꯕ" ꯍꯥꯏꯅ ꯃꯦꯂꯩꯗꯣ ꯑꯗꯨꯃꯛ ꯊꯤꯛ ꯊꯤꯛ ꯅꯣꯛꯂꯒ ꯂꯩꯍꯧꯔꯝꯃꯤ꯫ ꯑꯁꯣꯝꯗꯅ ꯊꯣꯏꯕꯗꯣ ꯑꯁꯨꯝ ꯂꯥꯛꯄꯅ ꯂꯝꯕꯤꯗꯨꯒꯤ ꯑꯔꯣꯏꯕ ꯃꯇꯣꯟꯗ ꯂꯧꯕꯨꯛ ꯉꯥꯛꯇ ꯉꯥꯏꯕ ꯑꯗꯨꯗ ꯃꯀꯣꯛ ꯍꯥꯏꯐꯦꯠ ꯍꯣꯠꯂꯒ, "ꯏꯁ, ꯁꯤꯗꯤ ꯌꯨꯝꯁꯨ ꯑꯃꯠꯇ ꯇꯥꯗꯅ ꯂꯧꯕꯨꯛꯁꯤꯕꯣ ꯀꯔꯝꯅ ꯆꯠꯇꯧꯔꯤꯕ ꯑꯩꯗꯤ? ꯃꯗꯨꯒꯤ ꯅꯨꯄꯤ ꯑꯐꯥꯎꯕꯤꯗꯨꯅ ꯁꯥꯟꯅꯔꯛꯂꯤ ꯃꯥꯜꯂꯦꯅꯦ" ꯍꯥꯏꯅ ꯊꯣꯏꯕꯗꯣ ꯃꯀꯣꯛ ꯍꯣꯠꯂꯒ ꯂꯩꯔꯤꯕꯗꯨ ꯎꯕꯗ ꯑꯍꯜ ꯑꯃꯅ ꯍꯥꯟꯅ ꯎꯈꯤꯗꯕ ꯃꯤ ꯃꯥꯟꯕꯗꯨꯗ ꯈꯣꯟꯖꯦꯜ ꯀꯜꯂꯞꯅ, "ꯍꯣ ꯏꯕꯨꯡꯉꯣ! ꯏꯕꯨꯡꯉꯣ! ꯂꯦꯞꯂꯤꯕ ꯅꯪꯕꯨ ꯀꯗꯥꯏꯗ ꯂꯥꯛꯄꯅꯣ? ꯑꯩꯈꯣꯏ ꯈꯨꯟꯒꯤ ꯃꯤꯁꯨ ꯃꯥꯟꯗꯦ꯫" "ꯑꯧ ꯈꯨꯔꯥ, ꯑꯩꯗꯤ ꯃꯤꯅꯧꯅꯦ꯫ ꯈꯨꯔꯥ ꯇꯣꯃꯥꯜ ꯍꯣꯏꯒꯤ ꯌꯨꯝ ꯊꯤꯔꯛꯄꯅꯦ꯫" "ꯏꯁꯦ, ꯑꯗꯨꯗꯤ ꯈꯨꯟꯌꯥꯏꯋꯥꯏꯗ ꯂꯩꯍꯧꯔꯦꯅꯦ꯫ ꯃꯁꯤꯗꯤ ꯈꯨꯟ ꯂꯣꯏꯗꯅ ꯂꯧꯕꯨꯛ ꯇꯥꯔꯕꯅꯤꯅꯦ꯫" "ꯑꯧ ꯈꯨꯔꯥ, ꯌꯥꯝ ꯅꯨꯡꯉꯥꯏꯖꯔꯦ꯫ ꯑꯗꯨꯗꯤ ꯊꯦꯡꯅꯕ ꯃꯤꯗ ꯑꯃꯨꯛꯇ ꯍꯪꯂꯨꯈꯤꯒꯦ" ꯍꯥꯏꯅ ꯊꯣꯏꯕꯗꯣ ꯃꯥꯅ ꯂꯥꯛꯂꯤꯕ ꯂꯝꯕꯤ ꯑꯗꯨꯗ ꯑꯃꯨꯛ ꯑꯗꯨꯃꯛ ꯍꯜꯂꯒ ꯆꯠꯈꯤꯔꯝꯃꯤ꯫ ꯁꯣꯝꯗꯅ ꯃꯦꯂꯩꯗꯨ ꯃꯌꯨꯝꯗ ꯍꯟꯖꯤꯟꯒꯅꯤ ꯈꯪꯗ ꯃꯥꯒ ꯆꯥꯟꯅꯖꯕ ꯑꯉꯥꯡ ꯈꯔ ꯐꯥꯔꯒ ꯎꯀ꯭ꯔꯣꯡꯗ ꯐꯝꯂꯒ ꯑꯆꯠ ꯑꯋꯣꯛ ꯂꯛꯅꯗꯨꯅ ꯑꯗꯨꯃꯛ ꯂꯩꯔꯝꯃꯤ꯫ ꯃꯇꯝꯗꯨꯗ ꯊꯣꯏꯕꯗꯣ ꯑꯃꯨꯛ ꯃꯇꯣꯝꯇ ꯇꯞꯂꯤ ꯇꯞꯂꯤ ꯍꯜꯂꯛꯄꯗꯨ ꯎꯕꯗ ꯍꯦꯟꯅ ꯑꯗꯨꯝ ꯀꯔꯦꯝꯅꯕ ꯃꯤꯅꯣꯛ ꯑꯃ ꯅꯣꯛꯂꯒ, "ꯏꯕꯨꯡꯉꯣ, ꯈꯨꯔꯥ ꯇꯣꯃꯥꯜꯒꯤ ꯃꯌꯨꯝ ꯆꯪꯉꯨꯔꯕꯣ? ꯀꯝꯗꯧꯏ ꯍꯥ?" "ꯂꯩꯁꯥꯕꯤꯅꯕꯨ ꯑꯗꯨꯛ ꯂꯦꯝꯗꯕ? ꯑꯩꯗꯤ ꯆꯨꯝꯅ ꯈꯪꯗꯕꯒꯤ ꯍꯪꯕꯅꯤ꯫ ꯑꯗꯨꯝꯅ ꯑꯔꯥꯛꯄ ꯃꯤꯗ ꯂꯛꯅꯗꯨꯅ ꯀꯔꯦꯝꯅꯒꯅꯤ ꯍꯥꯏꯕꯗꯤ ꯈꯜꯂꯨꯗꯕꯅꯤ" ꯍꯥꯏꯔꯒ ꯊꯣꯏꯕꯗꯣ ꯑꯗꯨꯃꯛ ꯂꯩꯊꯣꯛꯂꯒ ꯆꯠꯈꯤꯒꯦ ꯇꯧꯔꯝꯃꯤ꯫ ꯑꯗꯨꯕꯨ ꯑꯗꯨꯝꯅ ꯀꯅꯥꯒꯨꯝꯕ ꯑꯃꯠꯇ ꯃꯊꯛꯇ ꯋꯥ ꯍꯥꯏꯗ꯭ꯔꯤꯕ ꯃꯦꯂꯩꯗꯤ ꯏ ꯀꯥꯔꯦ꯫ ꯑꯗꯨꯅ ꯌꯥꯝꯅ ꯐꯤꯡꯅ, "ꯉꯥꯏꯈꯣ! ꯆꯠꯈꯤꯅꯨ, ꯉꯥꯏꯈꯣ! ꯉꯥꯏꯈꯣ ꯍꯥꯏꯁꯤ ꯇꯥꯗ꯭ꯔꯣ?" "ꯀꯔꯤ?" "ꯅꯨꯄꯥ ꯅꯣꯏꯅ ꯅꯨꯄꯤꯗ ꯂꯛꯅꯕꯗꯤ ꯂꯦꯝꯗꯦ ꯀꯩꯁꯨ ꯍꯥꯏꯗꯦꯅꯦ꯫ ꯑꯗꯨꯒ ꯅꯨꯄꯤ ꯑꯩꯈꯣꯏꯅ ꯅꯨꯄꯥ ꯅꯈꯣꯏꯗ ꯂꯛꯅꯔꯨꯔꯗꯤ ꯃꯁꯤ ꯂꯦꯝꯗꯦ ꯀꯥꯏꯅ꯫ ꯑꯗꯨ ꯍꯥꯏꯅꯕ꯭ꯔꯣ ꯅꯪꯅ ꯑꯩ ꯈꯥꯝꯃꯤꯁꯦ?" "ꯃꯤꯅ ꯈꯥꯝꯕꯁꯨ ꯇꯥꯗꯅ ꯑꯗꯨꯃꯛ ꯆꯠꯈ꯭ꯔꯒ꯫ ꯈꯨꯔꯥ ꯇꯣꯃꯥꯜ ꯍꯣꯏꯒꯤ ꯌꯨꯝꯗꯤ ꯇꯨ, ꯑꯥꯗꯒꯤ ꯀꯣꯟꯊꯣꯡ ꯋꯥꯡꯅ ꯋꯥꯡꯅ ꯈꯥꯔꯤꯁꯦ ꯑꯁꯤꯗꯅꯦ꯫ ꯈꯪꯉꯕꯣ?" ꯍꯥꯏꯅ ꯃꯦꯂꯩꯗꯣ ꯊꯣꯏꯕꯅ ꯋꯥ ꯍꯥꯏꯒꯦ ꯇꯧꯕꯒ ꯑꯃꯨꯛ ꯃꯥꯅ ꯇꯥꯁꯤꯟꯅꯗꯅ ꯃꯃꯥꯏ ꯂꯩꯔꯒ ꯀꯟꯅ ꯍꯦꯛꯇ ꯆꯦꯟꯈꯤꯔꯝꯃꯤ꯫ ꯃꯇꯧꯗꯨꯗ ꯊꯣꯏꯕꯗꯨ ꯊꯥꯖꯗꯕꯒꯤ ꯃꯤꯅꯣꯛ ꯑꯃ ꯅꯣꯛꯂꯒ ꯃꯆꯤꯟꯗ ꯇꯞꯅ, "ꯃꯇꯥ ꯑꯃꯒꯤ ꯅꯨꯄꯤꯅꯤꯅꯦ" ꯍꯥꯏꯅ ꯊꯣꯏꯕꯁꯨ ꯑꯗꯨꯃꯛ ꯇꯣꯃꯥꯜꯒꯤ ꯌꯨꯝ ꯇꯝꯅ ꯆꯠꯈꯤꯔꯝꯃꯤ꯫ ꯑꯁꯣꯝꯗꯅ ꯁꯍꯔꯗ ꯊꯣꯏꯕꯒꯤ ꯃꯃꯥ ꯏꯕꯦꯝꯃꯆꯥ ꯃꯤꯅꯤꯗꯨ ꯑꯌꯨꯛꯀꯤ ꯆꯥꯛꯂꯦꯟ ꯆꯥꯕ ꯂꯣꯏꯔꯒ ꯍꯤꯡꯈꯣꯜ ꯃꯇꯦꯛ ꯑꯃꯗ ꯁꯦꯝꯒꯠꯂꯤꯕ ꯂꯩꯀꯣꯜ ꯑꯗꯨꯗ ꯅꯨꯡꯁꯥ ꯌꯥꯏꯕꯣꯏ ꯀꯩꯕꯣꯏ ꯐꯝꯗꯨꯅ ꯂꯩꯔꯝꯃꯤ꯫ ꯃꯇꯝꯗꯨꯗ ꯃꯈꯣꯏꯒꯤ ꯏꯃꯨꯡꯒꯤ ꯊꯕꯛ ꯁꯨꯅꯕ ꯂꯩꯕ ꯅꯨꯄꯤ ꯑꯃ ꯄꯔꯞ ꯄꯔꯞ ꯆꯪꯂꯛꯑꯒ, "ꯏꯃꯥ ꯏꯕꯦꯝꯃ, ꯕꯣꯔ ꯃꯟꯇ꯭ꯔꯤꯒꯤ ꯃꯆꯥꯅꯨꯄꯤ ꯏꯕꯦꯝꯃ ꯁꯅꯥꯗꯣ ꯏꯃꯥ ꯏꯕꯦꯝꯃꯕꯨ ꯑꯃꯨꯛꯇ ꯎꯅꯖꯒꯦ ꯍꯥꯏꯅ ꯊꯣꯡꯒꯥꯟꯗ ꯂꯩꯍꯧꯏ꯫ ꯀꯔꯤꯒꯤ ꯂꯦꯞꯍꯜꯂꯒ ꯊꯝꯂꯤꯕꯅꯣꯅꯦ? ꯊꯨꯅ ꯆꯪꯍꯜꯂꯛꯎ꯫" "ꯑꯍꯣꯏ," ꯍꯥꯏꯅ ꯊꯕꯛ ꯁꯨꯕꯤꯗꯨ ꯍꯥꯊꯨ ꯍꯥꯊꯨ ꯆꯦꯟꯊꯣꯛꯈꯤꯔꯝꯃꯤ꯫ ꯖꯥꯃꯤꯅꯤꯁꯨ ꯆꯨꯝꯅ ꯐꯝꯂꯝꯕꯗꯒꯤ ꯏꯕꯦꯝꯃ ꯁꯅꯥꯅ ꯐꯝꯅꯕꯅꯤ ꯍꯥꯏꯅ ꯐꯤꯗꯥꯒꯗꯨ ꯐꯖꯅ ꯁꯦꯝ ꯁꯥꯔꯝꯃꯤ꯫ ꯇꯟꯖꯥꯗꯨꯗ ꯏꯕꯦꯝꯃ ꯁꯅꯥꯗꯨ ꯃꯣꯡ ꯍꯥꯗꯅ ꯆꯪꯂꯛꯇꯨꯅ ꯏꯪ ꯏꯪ ꯂꯥꯎꯔꯕ ꯈꯣꯟꯊꯣꯛꯇ, "ꯏꯃꯥ ꯏꯕꯦꯝꯃ, ꯅꯆꯥꯅ ꯈꯨꯔꯨꯝꯖꯔꯤ꯫" "ꯌꯥꯔꯦ, ꯌꯥꯔꯦ, ꯁꯤꯗ ꯐꯝꯃꯨ ꯂꯥꯎ꯫ ꯑꯉꯥꯡꯁꯤꯡꯅ ꯈꯪꯗꯗꯅ ꯊꯣꯡꯒꯥꯟꯗ ꯂꯦꯞꯍꯜꯂꯤ꯫ ꯑꯗꯨꯒꯤ ꯁꯥꯎꯕ ꯌꯥꯗꯦꯀꯣ꯫" "ꯁꯥꯎꯗꯦꯗ ꯏꯃꯥ ꯏꯕꯦꯝꯃ꯫" "ꯂꯥꯎ ꯂꯥꯎ, ꯁꯤꯗ ꯐꯝꯃꯨ ꯂꯥꯎꯅꯦ꯫ ꯏꯃꯥ ꯏꯆꯥ ꯁꯥꯟꯅꯗꯧꯕ ꯋꯥꯔꯤ ꯌꯥꯝꯅ ꯂꯩꯅꯦ꯫" ꯏꯕꯦꯝꯃ ꯁꯅꯥꯗꯨ ꯋꯥ ꯑꯃꯠꯇ ꯍꯥꯏꯗ ꯅꯣꯛꯃꯤ ꯅꯣꯛꯃꯤ ꯇꯧꯗꯨꯅ ꯖꯥꯃꯤꯅꯤꯒꯤ ꯃꯅꯥꯛꯇ ꯆꯪꯁꯤꯜꯂꯒ ꯐꯝꯂꯝꯃꯤ꯫ ꯖꯥꯃꯤꯅꯤꯁꯨ ꯏꯕꯦꯝꯃ ꯁꯅꯥꯕꯨ ꯃꯃꯧ ꯑꯣꯏꯅꯤꯡꯕꯅ ꯑꯗꯨꯃꯛ ꯍꯔꯥꯎꯅ, "ꯅꯃꯥ ꯏꯕꯦꯝꯃꯗꯨꯕꯨ ꯃꯁꯥꯕꯨ ꯈꯔ ꯀꯜꯍꯧꯔꯕꯣ? ꯑꯩꯁꯨꯅꯦ ꯑꯃꯨꯛꯇ ꯆꯠꯊꯣꯔꯛꯀꯦ ꯇꯧꯕꯕꯨ ꯅꯕꯨꯡ ꯑꯗꯨꯅ ꯊꯕꯛ ꯂꯩꯔꯤ, ꯊꯕꯛ ꯂꯣꯏꯔꯒ ꯄꯨꯟꯅ ꯆꯠꯂꯁꯤ ꯍꯥꯏꯅ ꯃꯥ ꯉꯥꯏꯗꯨꯅ ꯂꯩꯔꯕꯅꯤ꯫" "ꯊꯣꯏꯅ ꯏꯀꯟ ꯀꯟꯈꯠꯇꯦꯗ, ꯍꯥꯟꯅꯒꯤ ꯍꯥꯃꯨ ꯍꯥꯃꯨ ꯑꯗꯨꯃꯛ ꯂꯩꯔꯤ꯫ ꯑꯩꯅ ꯂꯥꯛꯂꯤꯁꯤꯁꯨ ꯏꯃꯥꯅ ꯏꯃꯥ ꯏꯕꯦꯝꯃꯕꯨ ꯍꯌꯦꯡꯁꯦ ꯑꯩꯈꯣꯏꯗ ꯑꯃꯨꯛꯇ ꯆꯠꯊꯣꯛꯄꯤꯔꯛꯎ ꯍꯥꯏꯅ ꯍꯥꯏꯕꯒꯤ ꯂꯥꯛꯂꯤꯕꯅꯦ꯫ ꯑꯗꯨꯒ ꯏꯃꯥ, ꯅꯃꯥꯅ ꯀꯔꯤ ꯍꯥꯏꯔꯛꯀꯦꯅꯦ?" ꯁꯅꯥ ꯏꯕꯦꯝꯃꯗꯨ ꯃꯃꯥꯅ ꯑꯁꯦꯡꯕ ꯍꯥꯏꯔꯛꯄꯗꯤ ꯅꯠꯇꯕꯅꯤꯅ ꯐꯠ ꯂꯥꯎꯅ ꯍꯥꯏꯗꯣꯛꯄ ꯏꯀꯥꯏꯔꯝꯃꯤ꯫ ꯑꯗꯨꯕꯨ ꯊꯣꯏꯕꯕꯨ ꯃꯥꯅ ꯎꯅꯤꯡꯃꯟꯕꯅ ꯃꯃꯥꯅ ꯍꯥꯏꯔꯛꯄꯅꯤ ꯍꯥꯏꯅ ꯍꯦꯛꯇ ꯍꯥꯏꯖꯤꯜꯂꯒ ꯑꯗꯨꯃꯛ ꯁꯦꯝꯖꯤꯟ ꯁꯥꯖꯤꯜꯂꯒ, "ꯏꯃꯥꯅ ꯏꯕꯨꯡ ꯊꯣꯏꯕꯁꯨ ꯌꯥꯎꯅ ꯏꯃꯥ ꯏꯕꯦꯝꯃꯒ ꯄꯨꯟꯅ ꯂꯥꯛꯃꯤꯟꯅꯅꯕ ꯍꯥꯏꯔꯛꯄ꯫" "ꯏꯁꯤ, ꯏꯇꯥ ꯏꯕꯦꯝꯃꯅ ꯍꯥꯏꯗꯣꯛꯇꯅ ꯍꯥꯏꯔꯛꯄꯁꯤ ꯃꯇꯥꯡ ꯑꯣꯟꯊꯣꯛꯅ ꯆꯥꯗꯦꯗ꯫" "ꯀꯩꯗꯧꯕ ꯌꯥꯎꯔꯒꯦ ꯏꯃꯥ ꯏꯕꯦꯝꯃ?" "ꯏꯕꯦꯝꯃ, ꯅꯕꯨꯡ ꯑꯉꯥꯎꯕꯗꯣ ꯂꯋꯥꯏꯒꯤ ꯈꯨꯜ ꯑꯃꯗ ꯊꯕꯛ ꯄꯨꯔꯤꯅꯤ ꯍꯥꯏꯅ ꯉꯁꯤꯗ ꯆꯠꯈ꯭ꯔꯤꯅꯦ꯫" "ꯀꯩꯒꯤꯅꯣ ꯏꯃꯥ ꯏꯕꯦꯝꯃ, ꯑꯗꯨꯛ ꯂꯥꯞꯅ? ꯁ꯭ꯋꯥꯏ ꯑꯅꯛꯄꯗ ꯄꯨꯕ ꯌꯥꯗꯦ ꯍꯥꯏꯕ꯭ꯔꯣ?" "ꯆꯨꯝꯇ꯭ꯔꯤꯡ ꯆꯠꯄ ꯅꯕꯨꯡꯅꯤꯗꯣ, ꯁꯦꯟꯖꯥ ꯊꯨꯝꯖꯥ ꯌꯥꯕ ꯅꯠꯇꯦ꯫ ꯂꯩꯕꯥꯛꯀꯤ ꯅꯤꯡꯊꯧꯅ, ꯂꯩꯉꯥꯛꯅ ꯊꯕꯛ ꯃꯐꯝ ꯄꯤꯔꯛꯄꯗ ꯆꯤꯜꯍꯥꯎ ꯊꯤꯕ ꯌꯥꯗꯦ꯫ ꯋꯥꯅꯣꯝ ꯅꯨꯡꯅꯣꯝ ꯌꯥꯗꯕꯅꯤꯅ ꯊꯕꯛꯇꯨ ꯄꯨꯔꯨꯅꯤ ꯍꯥꯏꯅ ꯆꯠꯈ꯭ꯔꯤꯕꯅꯤꯅꯦ꯫ ꯑꯩꯅꯗꯤ ꯁ꯭ꯋꯥꯏꯗ ꯑꯗꯨꯝ ꯄꯨꯅꯕ ꯍꯥꯏꯅꯁꯤ ꯍꯥꯏꯕꯅꯤ꯫ ꯃꯥꯅ ꯃꯌꯥꯗꯗꯅ ꯑꯗꯨꯝ ꯆꯠꯈ꯭ꯔꯦꯗꯅ꯫ ꯑꯁ, ꯏꯕꯨꯡꯒꯤ ꯋꯥꯈꯜꯁꯤꯗꯤꯕ꯫ ꯃꯇꯝꯁꯤꯒꯗꯤ ꯑꯣꯟꯊꯣꯛꯅ ꯆꯥꯟꯅꯈꯤꯗ꯭ꯔꯦ꯫ ꯃꯥꯅꯕꯨ ꯌꯥꯔꯕꯗꯤ ꯀꯔꯤꯒꯤ ꯋꯥꯅꯣꯝꯕꯅꯣ? ꯑꯩꯈꯣꯏ ꯄꯥꯕꯅ ꯑꯗꯨꯝ ꯁ꯭ꯋꯥꯏꯗ ꯇꯥꯅꯕ ꯁꯤꯟꯕ ꯌꯥꯕꯁꯤꯕꯣ꯫ ꯑꯩꯅꯁꯨ ꯐꯅ ꯍꯥꯏꯔꯕꯅꯤ, ꯃꯌꯥꯗꯦꯅꯦ꯫ ꯇꯥꯔꯤꯕ ꯄꯥꯎ ꯑꯗꯨꯗ ꯋꯥꯈꯜ ꯅꯨꯡꯉꯥꯏꯅ ꯂꯥꯛꯂꯝꯕꯤ ꯏꯕꯦꯝꯃ ꯁꯅꯥꯗꯨ ꯇꯨꯃꯤꯟꯅ ꯐꯝꯗꯨꯅ ꯂꯩꯕ ꯉꯝꯂꯛꯇ꯭ꯔꯦ꯫ ꯑꯗꯨꯕꯨ ꯑꯁꯥꯎꯕ ꯃꯇꯧ ꯑꯗꯨꯗꯤ ꯎꯠꯂꯨꯕ ꯌꯥꯗꯦ ꯈꯟꯅ ꯐꯥꯖꯤꯜꯂꯒ, "ꯏꯃꯥ ꯏꯕꯦꯝꯃ, ꯏꯃꯥꯁꯨ ꯃꯁꯥ ꯉꯝꯍꯧꯗꯕꯅꯤꯅ ꯑꯩꯅꯁꯨ ꯂꯩꯊꯣꯛꯅꯤꯡꯂꯕꯁꯨ ꯀꯨꯏꯅ ꯂꯩꯊꯣꯛꯄ ꯉꯝꯗ꯭ꯔꯦ꯫ ꯑꯗꯨꯅ ꯅꯆꯥ ꯑꯃꯨꯛ..." "ꯀꯥꯏꯗꯦꯗ, ꯀꯥꯏꯗꯦꯗ꯫ ꯏꯇꯥ ꯑꯗꯨꯅ ꯉꯝꯗꯗꯅ ꯂꯩꯔꯕꯅꯤꯅ ꯅꯪꯁꯨ ꯆꯠꯊꯣꯛ ꯈꯣꯠꯇꯣꯛꯄ ꯅꯅꯤꯡꯗꯤ ꯇꯝꯂꯝꯂꯔꯣꯏ꯫ ꯂꯥꯛꯑꯣ, ꯂꯥꯛꯑꯣ, ꯏꯃꯥ ꯊꯤꯟꯗꯣꯛꯄꯤꯔꯒꯦ꯫" "ꯌꯥꯔꯅꯤꯗ, ꯏꯃꯥ ꯋꯥꯅꯕꯅꯦ꯫ ꯑꯩ ꯑꯗꯨꯝ ꯊꯣꯛꯈ꯭ꯔꯒꯦ꯫" "ꯌꯥꯔꯗ꯭ꯔꯅꯦ ꯅꯪꯕꯣ?" "ꯌꯥꯔꯅꯤꯗ꯫ ꯅꯆꯥ ꯑꯃꯨꯛ ꯉꯁꯤꯒꯤꯗꯤ ꯌꯧꯈ꯭ꯔꯒꯦ꯫ ꯅꯣꯡꯃ ꯁꯪꯕꯗ ꯑꯃꯨꯛ ꯀꯣꯏꯊꯣꯛꯆꯔꯛꯂꯒꯦ꯫" ꯍꯥꯏꯅ ꯏꯕꯦꯝꯃ ꯁꯅꯥꯗꯣ ꯊꯃꯣꯏꯗ ꯈꯣꯏꯗꯥꯖꯕ ꯃꯤꯁꯛꯇꯨ ꯎꯕ ꯐꯪꯂꯔꯣꯏ ꯈꯟꯅ ꯈꯣꯏꯔꯥꯡ ꯈꯣꯏꯁꯥꯎꯅꯅ ꯍꯟꯈꯤꯔꯝꯃꯤ꯫ ꯑꯁꯣꯝꯗꯅ ꯊꯣꯏꯕꯗꯨ ꯈꯨꯂꯥꯛꯄ ꯇꯣꯃꯥꯜꯒ ꯎꯅꯗꯨꯅ ꯋꯥꯔꯤ ꯁꯥꯔꯤ꯫ ꯇꯣꯃꯥꯜꯅ, "ꯏꯕꯨꯡꯉꯣ, ꯏꯕꯨꯡꯉꯣꯅ ꯑꯅꯧꯕ ꯋꯥꯌꯦꯟꯕ ꯑꯣꯏꯅ ꯂꯥꯛꯄꯁꯤꯕꯨ ꯀꯌꯥꯝ ꯀꯨꯏꯅ ꯂꯩꯗꯧꯔꯤꯕꯅꯣ? ꯀꯨꯏꯔꯣꯏꯗꯕ ꯑꯣꯏꯔꯕꯗꯤ ꯑꯩꯒꯤꯁꯤꯗ ꯁꯨꯝ ꯂꯩꯔꯁꯨ ꯂꯩꯕꯅ ꯐꯔꯣꯏꯗ꯭ꯔꯥ?" "ꯈꯨꯔꯥ, ꯅꯆꯥꯕꯨ ꯋꯥꯈꯜ ꯑꯃ ꯏꯔꯥꯝ ꯂꯥꯝꯕ ꯐꯪꯗ꯭ꯔꯦ꯫ ꯋꯥꯌꯦꯟꯕꯒꯤ ꯂꯩꯐꯝꯗꯤ ꯂꯩꯉꯥꯛꯅ ꯄꯤꯕ ꯂꯩꯉꯥꯛꯂꯣꯏꯁꯤꯡꯒꯤ ꯂꯩꯐꯝꯗ ꯂꯩꯗꯧꯕ ꯅꯠꯇ꯭ꯔꯣ? ꯑꯗꯨꯒ ꯈꯨꯔꯥꯅ ꯀꯨꯏꯒꯗ꯭ꯔꯥ ꯀꯨꯏꯔꯣꯏꯗ꯭ꯔꯥ ꯍꯥꯏꯅ꯫" "ꯏꯕꯨꯡꯉꯣ, ꯁꯨꯝꯗꯧꯕꯅꯤ꯫ ꯑꯩꯈꯣꯏꯒꯤꯗꯤ ꯂꯣꯌꯥꯂꯝ ꯑꯣꯏꯅ ꯇꯧꯕꯅꯤꯅ ꯂꯩꯉꯥꯛꯀꯤ ꯑꯃꯨꯅꯥꯏꯁꯤꯡ ꯑꯁꯤ ꯀꯨꯏꯅ ꯑꯃꯠꯇ ꯂꯩꯕꯤꯌꯨ ꯌꯥꯗꯦ꯫ ꯂꯩꯉꯥꯛꯀꯤ ꯊꯧꯃꯤꯅꯥꯏꯁꯤꯡ ꯑꯁꯤ ꯀꯨꯏꯅ ꯑꯃꯠꯇ ꯂꯩꯕꯤꯌꯨ ꯌꯥꯗꯦ꯫ ꯍꯦꯛꯇ ꯍꯟꯅꯈꯤ꯫ ꯑꯗꯨꯅ ꯁꯪꯗꯨꯁꯨ ꯃꯤ ꯂꯩꯅꯗꯕ ꯀꯨꯏꯕꯒꯤ ꯅꯥꯄꯤ ꯁꯤꯡꯅꯥꯁꯨ ꯍꯧꯖꯤꯜꯂꯦ꯫ ꯃꯟꯕꯒꯤ ꯇꯦꯛꯁꯨ ꯇꯦꯛ ꯇꯧꯔꯦ꯫ ꯑꯗꯨꯅ ꯏꯕꯨꯡꯉꯣꯅ ꯀꯨꯏꯅ ꯂꯩꯔꯣꯏꯗꯕ ꯑꯣꯏꯔꯒꯗꯤ ꯑꯩꯒꯤꯁꯤꯗ ꯁꯨꯝ ꯄꯨꯟꯅ ꯍꯦꯛꯇ ꯂꯩꯁꯤ ꯍꯥꯏꯕꯅꯤꯗ꯫" "ꯈꯨꯔꯥ, ꯂꯩꯕꯒꯤꯕꯨꯗꯤ ꯌꯥꯅꯤ꯫ ꯁꯦꯝꯖꯤꯜꯂꯒ ꯑꯗꯨꯃꯛ ꯂꯩꯅꯕ ꯇꯧꯈꯤ꯫ ꯑꯗꯨꯒ ꯁꯤꯗ ꯂꯩꯕ ꯍꯥꯏꯕꯗꯨꯃꯗꯤ ꯂꯩꯉꯥꯛꯀꯤ ꯌꯥꯊꯪ ꯂꯥꯛꯇ꯭ꯔꯤꯕ ꯐꯥꯎꯕꯗꯤ ꯑꯗꯨꯝ ꯂꯩꯔꯗꯕꯅꯤꯗ꯫ ꯏꯕꯨꯡꯉꯣ, ꯑꯇꯩ ꯂꯥꯛꯂꯝꯕꯁꯤꯡꯗꯨꯁꯨ ꯑꯗꯨꯃꯥꯏꯅ ꯂꯣꯏꯅ ꯍꯥꯏꯕ ꯉꯥꯛꯇꯅꯤ꯫ ꯑꯗꯨꯕꯨ ꯑꯩꯈꯣꯏꯒꯤ ꯂꯝꯁꯤꯅ ꯂꯣꯌꯥꯂꯝꯒ ꯑꯣꯏꯕꯒ ꯃꯤꯁꯤꯡꯁꯤꯅ ꯂꯩꯉꯥꯛꯇ ꯀꯌꯥ ꯊꯥꯖꯕ ꯊꯝꯗꯕ, ꯑꯗꯨꯃꯛ ꯃꯉꯥꯅꯤ ꯁꯨꯅꯒ ꯂꯩꯔꯝꯗꯅ ꯆꯠꯅꯈꯤꯕꯅꯁꯨ ꯀꯣꯡꯒꯥꯏꯅꯤ꯫ ꯈꯨꯔꯥ, ꯑꯩꯅ ꯄꯪꯍꯥꯏ ꯍꯥꯏꯕꯅꯁꯨ ꯌꯥꯕ ꯅꯠꯇꯦꯗꯣ꯫ ꯑꯗꯨꯅ ꯊꯕꯛꯅ ꯑꯣꯏꯅ ꯎꯠꯆꯕ ꯄꯥꯝꯃꯤ ꯅꯆꯥꯗꯤ꯫ ꯑꯗꯨꯅ ꯂꯩꯔꯒ ꯃꯑꯣꯡ ꯃꯇꯥ ꯌꯦꯡꯕ ꯍꯥꯏꯗꯨꯅꯦ꯫ ꯐꯔꯦ꯫ ꯑꯗꯨꯗꯤ ꯑꯩꯅꯦ ꯅꯍꯥ ꯈꯔ ꯅꯦꯛꯂꯒ ꯁꯪꯗꯣ ꯍꯥꯟꯅ ꯑꯃꯨꯛꯇ ꯁꯦꯝꯖꯤꯟꯍꯜꯂꯒꯦ꯫ ꯐꯒꯅꯤ ꯈꯨꯔꯥ꯫ ꯑꯗꯨꯗꯤ ꯑꯩꯁꯨ ꯉꯁꯤꯒꯤꯗꯤ ꯈꯨꯔꯥꯒꯤꯁꯤꯗ ꯂꯩꯖꯕ ꯇꯥꯔꯦ꯫ ꯀꯥꯏꯗꯦ, ꯀꯥꯏꯗꯦ꯫ ꯉꯁꯤꯇ ꯅꯠꯇꯦ꯫ ꯁꯦꯝꯖꯤꯟꯕ ꯂꯣꯏꯗ꯭ꯔꯤꯕ ꯐꯥꯎꯕꯗꯤ ꯑꯗꯨꯃꯛ ꯑꯩꯒꯤꯗ ꯂꯩꯊꯣꯛꯎ꯫ ꯌꯥꯅꯤ ꯈꯨꯔꯥ꯫ ꯉꯁꯤ ꯑꯗꯨꯃꯛ ꯌꯥꯅꯕ ꯃꯑꯣꯡꯗ ꯍꯦꯛꯇ ꯁꯦꯝꯖꯤꯟꯕ ꯂꯣꯏꯍꯟꯗꯧꯔꯤꯕꯅꯤ꯫ ꯑꯗꯨꯕꯨ ꯌꯥꯒꯗ꯭ꯔꯅꯦ ꯏꯕꯨꯡꯉꯣ? ꯌꯥꯅꯤ ꯈꯨꯔꯥ꯫ ꯅꯆꯥꯁꯨ ꯌꯥꯎꯖꯒꯦ꯫ ꯑꯗꯨꯃꯛ ꯊꯨꯅꯕ ꯇꯧꯁꯤ꯫ ꯃꯗꯨ ꯍꯥꯏꯅ ꯊꯣꯏꯕꯁꯨ ꯌꯥꯎꯅ ꯑꯇꯦꯛꯄ ꯁꯪꯗꯨ ꯁꯦꯝꯖꯤꯟꯅꯕ ꯀꯟꯅ ꯍꯣꯠꯅꯔꯝꯃꯤ꯫ ꯎꯆꯤꯟ ꯅꯥꯆꯤꯟꯅ ꯃꯌꯥꯝ ꯆꯪꯗꯅ ꯍꯣꯠꯅꯔꯒ ꯂꯣꯏꯁꯤꯟꯕꯗꯤ ꯂꯣꯏꯁꯤꯜꯂꯝꯃꯤ꯫ ꯑꯗꯨꯕꯨ ꯆꯥꯅ ꯊꯛꯅꯕ ꯀꯣꯜ ꯂꯤꯛꯅꯆꯤꯡꯕ ꯑꯃꯠꯇ ꯂꯩꯇꯕꯅ ꯅꯨꯃꯤꯠ ꯑꯗꯨꯃꯗꯤ ꯈꯨꯂꯥꯛꯄ ꯇꯣꯃꯥꯜꯒꯤꯗ ꯑꯍꯤꯡ ꯂꯦꯛꯂꯝꯃꯤ꯫ ꯃꯊꯪꯒꯤ ꯍꯦꯛ ꯅꯣꯡꯉꯥꯟꯕꯗ ꯉꯟꯇꯥꯅ ꯊꯣꯏꯕꯗꯨ ꯀꯩꯊꯦꯜ ꯃꯆꯥꯗ ꯃꯄꯣꯠ ꯃꯆꯩ ꯗꯔꯀꯥꯔ ꯑꯣꯏꯕ ꯃꯈꯩ ꯂꯩꯕꯅꯤ ꯍꯥꯏꯅ ꯂꯥꯛꯂꯝꯃꯤ꯫ ꯄꯣꯠ ꯆꯩꯗꯨ ꯌꯥꯝꯃꯟꯕꯅ ꯃꯇꯣꯝꯇ ꯄꯨꯕ ꯐꯔꯛ ꯇꯥꯗꯨꯅ ꯇꯧꯐꯝ ꯈꯪꯗꯕ ꯃꯇꯧ ꯑꯗꯨꯗ ꯄꯣꯠꯐꯝ ꯐꯝꯕꯤ ꯑꯗꯨꯅ, "ꯏꯕꯨꯡꯉꯣ, ꯅꯪꯒꯤꯁꯦ ꯅꯇꯣꯝꯇꯅ ꯄꯨꯔꯗꯤ ꯐꯔꯛ ꯑꯃ ꯇꯥꯔꯅꯤꯅꯦ꯫ ꯑꯁꯤꯗ ꯈꯔ ꯊꯝꯒꯦ ꯍꯥꯏꯔꯁꯨ ꯊꯝꯂꯝꯃꯣ꯫ ꯑꯃꯨꯛ ꯂꯧꯕ ꯂꯥꯛꯂꯁꯨ ꯏꯟꯗꯣꯜ ꯍꯣꯏꯅ ꯀꯩꯁꯨ ꯃꯥꯡꯍꯜꯂꯝꯃꯣꯏ꯫ ꯌꯦꯡꯂꯝꯒꯦ꯫" "ꯌꯥ꯫" ꯋꯥꯗꯨ ꯍꯥꯏꯕ ꯂꯣꯏꯕ ꯅꯪꯗꯦ ꯀꯔꯣꯝꯗꯒꯤꯅꯣ ꯐꯨꯠ ꯐꯥꯎꯖꯤꯜꯂꯛꯂꯒ ꯃꯈꯣꯜ ꯏꯌꯥꯛ ꯌꯥꯛꯅ, "ꯀꯩꯗꯧꯔꯤꯕ ꯅꯪꯗꯤ?" "ꯑꯩꯕꯨꯔꯣ?" "ꯅꯪꯉꯣꯟꯗ ꯅꯠꯇ꯭ꯔꯗꯤ ꯑꯩꯕꯨ ꯑꯁꯤꯒꯤ ꯀꯩꯊꯦꯜ ꯁꯟꯁꯤꯗ ꯑꯣꯏꯅ ꯍꯪꯉꯣ ꯍꯥꯏꯔꯣ?" "ꯑꯗꯨꯏ ꯅꯠꯇꯦꯗ, ꯁꯨꯝ ꯑꯇꯩꯗ ꯍꯪꯉꯤꯔꯥ ꯍꯥꯏꯅ ꯈꯟꯕꯒꯤꯅꯦ꯫" "ꯑꯩꯅ ꯍꯪꯂꯤꯗꯤ ꯈꯨꯝꯗꯦ, ꯀꯩꯗꯧꯔꯤꯅꯣ ꯍꯥꯏꯗꯣ?" "ꯄꯣꯠ ꯂꯩꯔꯝꯕꯅꯦ, ꯄꯥꯏꯔꯤ ꯃꯌꯥꯝꯁꯦ ꯎꯗ꯭ꯔꯣ?" "ꯏꯁ, ꯑꯣꯟꯈꯠꯂꯒ ꯈꯨꯝꯕꯤꯒꯁꯨ ꯇꯧꯔꯛꯇꯅ꯫ ꯌꯥꯝꯃꯟꯗꯅ ꯄꯨꯕ ꯉꯝꯗ꯭ꯔꯤꯔꯣ?" "ꯈꯨꯠ ꯆꯟꯗ꯭ꯔꯦ꯫" "ꯀꯔꯥꯏ, ꯑꯩ ꯄꯥꯏꯕꯤꯔꯛꯀꯦ꯫" "ꯌꯥꯔꯅꯤꯗ꯫" "ꯌꯥꯔꯅꯤ ꯀꯥꯏ? ꯅꯇꯣꯝꯇ ꯂꯣꯏꯅ ꯄꯨꯕ ꯉꯝꯒꯗ꯭ꯔꯣ?" "ꯑꯗꯨꯕꯨꯗꯤ ꯉꯝꯂꯣꯏꯗ꯫" "ꯑꯗꯨꯅꯦ꯫ ꯀꯔꯥꯏ, ꯑꯩ ꯈꯔ ꯄꯥꯏꯔꯛꯀꯦ꯫" ꯃꯥꯅ ꯊꯣꯛꯄ ꯈꯔ ꯃꯈꯨꯠꯅ ꯇꯥꯞ ꯇꯥꯞ ꯄꯥꯏꯔꯒ ꯆꯠꯄ ꯍꯧꯈꯤꯔꯝꯃꯤ꯫ ꯃꯇꯧꯗꯨꯗ ꯊꯣꯏꯕꯁꯨ ꯄꯣꯠꯐꯝ ꯐꯝꯕꯤ ꯑꯗꯨꯗ ꯇꯍꯥ ꯇꯍꯥ, "ꯏꯟꯗꯣꯟ, ꯁꯦ," ꯍꯥꯏꯅ ꯁꯦꯜꯗꯨ ꯄꯤꯔꯝꯂꯒ ꯃꯄꯣꯠ ꯃꯆꯩꯗꯨ ꯇꯥꯞ ꯇꯥꯞ ꯄꯥꯏꯈꯠꯂꯒ ꯃꯦꯂꯩꯒꯤ ꯃꯇꯨꯡꯗ ꯇꯥꯟꯅꯈꯤꯔꯝꯃꯤ꯫ ꯃꯦꯂꯩꯗꯨ ꯊꯣꯏꯕꯅ ꯀꯔꯥꯏꯗ ꯀꯔꯤꯗ ꯂꯩꯀꯥꯏꯒ ꯍꯥꯏꯗꯕꯤ ꯒꯝ ꯒꯝ ꯊꯥꯡꯂꯒ ꯆꯠꯈꯤꯕ ꯑꯗꯨꯗ ꯊꯣꯏꯕꯅ ꯂꯩꯔꯤꯕ ꯁꯪ ꯑꯗꯨꯒꯤ ꯃꯄꯥ ꯍꯦꯟꯗꯣꯛꯂꯒ ꯆꯠꯀꯦ ꯇꯧꯕꯗꯨꯗ ꯄꯥꯈꯠꯂꯞ ꯇꯧꯅ, "ꯑꯦ, ꯑꯦ, ꯍꯦꯟꯗꯣꯛꯑꯦ, ꯁꯣꯝꯗ, ꯁꯣꯝꯗ꯫" "ꯑꯗꯣ ꯉꯁꯥꯏꯅ ꯍꯥꯏꯕ ꯌꯥꯗ꯭ꯔꯣ?" ꯑꯩꯗꯤ ꯃꯤꯅꯧ ꯑꯣꯏꯕꯗꯨꯒ ꯈꯨꯔꯥ ꯇꯣꯃꯥꯜꯒ ꯍꯪꯕꯗꯨꯗ ꯃꯣꯏꯗ ꯂꯩꯕꯣꯏ ꯅꯤꯡꯉꯨꯔꯦ꯫ ꯍꯥꯏꯕꯗꯤ ꯅꯪꯗꯅ? ꯑꯦ, ꯅꯪꯁꯦ ꯁꯤꯗ ꯂꯩꯗꯣꯏꯔꯣ? ꯑꯧ, ꯀꯩꯗꯧꯔꯒꯦ? ꯀꯩꯁꯨ ꯇꯧꯗꯦ꯫ ꯑꯅꯧꯕ ꯂꯥꯛꯄ ꯋꯥꯌꯦꯟꯕꯅꯦ ꯍꯥꯏꯗꯣ ꯅꯪꯂꯣ? ꯎꯝ, ꯃꯥꯅꯦ꯫ ꯊꯣꯏꯕꯒꯤ ꯋꯥꯗꯨ ꯇꯥꯕꯗ ꯃꯦꯂꯩꯗꯨ ꯍꯪꯒꯠ ꯇꯈꯩ ꯅꯣꯛꯂꯝꯃꯤ꯫ ꯃꯇꯧꯗꯨꯗ ꯃꯃꯤꯠ ꯄꯩꯔꯞꯅ ꯋꯥꯗꯤ ꯍꯥꯏꯗꯅ ꯊꯣꯏꯕꯅ ꯌꯦꯡꯂꯛꯄ ꯑꯗꯨꯗ ꯃꯦꯂꯩ ꯇꯨꯃꯤꯟꯅ ꯂꯩꯈꯤꯔꯝꯃꯤ꯫ ꯑꯗꯨꯕꯨ ꯑꯃꯨꯛ ꯑꯃꯨꯛꯁꯨ ꯅꯣꯛꯅꯤꯡꯗꯨꯅ ꯈꯖꯤꯛ ꯈꯖꯤꯛ ꯅꯣꯛꯊꯣꯛꯀꯦ ꯇꯧꯕꯗ ꯊꯣꯏꯕꯅ ꯐꯜꯂꯞ ꯐꯜꯂꯞ ꯌꯦꯡꯂꯛꯄꯗꯨꯗ ꯅꯣꯛꯅꯤꯡꯕꯗꯨ ꯈꯥꯡꯖꯤꯜꯂꯝꯃꯤ꯫ ꯀꯩꯗ ꯅꯣꯛꯅꯤꯡꯒꯦ? ꯅꯣꯛꯅꯤꯡꯗꯦꯗ꯫ ꯅꯣꯛꯅꯤꯡꯗꯦꯗ꯫ ꯍꯥꯏꯅ ꯃꯦꯂꯩꯗꯣ ꯅꯣꯛꯅꯤꯡꯕꯗꯨ ꯈꯥꯡꯖꯤꯟꯕ ꯉꯝꯗ ꯑꯗꯨꯃꯛ ꯅꯣꯛꯊꯣꯔꯛꯂꯝꯃꯤ꯫ ꯃꯦꯂꯩꯁꯨ ꯑꯗꯨꯃꯛ ꯅꯣꯛ ꯅꯣꯛꯇꯅ ꯏꯟꯅꯈꯤꯔꯝꯃꯤ꯫ ꯑꯁꯣꯝꯗꯅ ꯏꯕꯦꯝꯃ ꯁꯅꯥꯅ ꯃꯄꯥ ꯏꯕꯨꯡꯉꯣ ꯕꯣꯔ ꯃꯟꯇ꯭ꯔꯤ ꯒꯣꯄꯥꯜꯗ ꯊꯣꯏꯕꯕꯨ ꯁꯍꯔꯒꯤ ꯑꯅꯛꯄ ꯋꯥꯌꯦꯜꯁꯪ ꯑꯃꯗ ꯑꯃꯨꯛ ꯅꯧꯅ ꯊꯕꯛ ꯍꯣꯡꯂꯛꯅꯕ ꯁꯤꯟꯗꯕ ꯌꯥꯗꯦ ꯍꯥꯏꯅ ꯀꯟꯅ ꯇꯛꯂꯤ꯫ ꯄꯥꯕ, ꯄꯥꯕꯧ, ꯇꯥ ꯊꯣꯏꯕꯗꯣ ꯑꯅꯛꯄ ꯁ꯭ꯋꯥꯏꯗ ꯑꯣꯏꯅ ꯊꯕꯛ ꯍꯣꯡꯂꯛꯅꯕ ꯑꯝꯇ ꯁꯤꯟꯕꯤꯌꯣ꯫ ꯏꯆꯥ ꯇꯣꯝꯕꯤ, ꯅꯪꯕꯨ ꯏꯄꯥꯅ ꯉꯁꯥꯏꯗꯒꯤ ꯍꯥꯏꯔꯤꯁꯤ ꯈꯤꯇꯗꯤ ꯇꯥꯎ ꯀꯩꯗꯧꯒꯦ? ꯇꯥꯅꯤꯡꯗꯦ ꯑꯝꯇ꯫ ꯄꯥꯕꯅ ꯁꯤꯟꯒꯦ ꯍꯥꯏꯔꯗꯤ ꯏꯔꯥꯏ ꯂꯥꯏꯕ ꯊꯕꯛꯅꯤ꯫ ꯌꯥꯗ ꯇꯧꯔꯤꯅꯤ ꯅꯪꯕꯣ꯫ ꯀꯔꯤꯒꯤ ꯌꯥꯗ꯭ꯔꯤꯅꯣ? ꯄꯥꯕꯅ ꯌꯥꯍꯜꯂꯣꯏ ꯍꯥꯏꯅ ꯌꯥꯍꯟꯗ꯭ꯔꯤꯕ ꯅꯠꯇ꯭ꯔꯣ? ꯑꯗꯨꯒꯨꯝꯕ ꯊꯕꯛ ꯄꯤꯛꯀꯅꯥꯎ ꯑꯗꯨꯒꯤꯗꯃꯛꯇꯕꯨ ꯀꯅꯥꯅ ꯊꯤꯡꯗꯧꯔꯤꯒꯦ? ꯏꯁꯦ, ꯅꯪꯅ ꯈꯪꯗꯕꯒꯤꯅꯤꯅꯦ꯫ ꯊꯣꯏꯕꯅ ꯇꯥꯔꯤꯕ ꯊꯕꯛ ꯃꯐꯝꯗꯣ ꯑꯇꯩ ꯀꯅꯥꯅ ꯁꯤꯟꯕ ꯅꯠꯇꯦꯅꯦ꯫ ꯏꯅꯤꯡꯊꯧ ꯃꯁꯥꯃꯛꯅ ꯊꯥꯔꯤꯕ ꯊꯕꯛꯅꯤ꯫ ꯑꯗꯨꯅ ꯀꯅꯥ ꯑꯃꯠꯇ ꯈꯨꯠ ꯊꯤꯡꯖꯤꯜꯂꯨꯕ ꯌꯥꯕ ꯅꯠꯇꯦꯅꯦ꯫ ꯑꯗꯨ ꯑꯣꯏꯔꯁꯨ ꯄꯥꯕꯅ ꯏꯅꯤꯡꯊꯧꯗ ꯌꯥꯅꯕ ꯑꯗꯨꯝ ꯍꯥꯏꯅꯔꯗꯤ ꯌꯥꯔꯗꯧꯕꯗꯨꯗ꯫ ꯏꯅꯤꯡꯊꯧꯗꯤ ꯄꯥꯕꯅ ꯍꯥꯏꯔꯤꯈꯩ ꯑꯗꯨꯝ ꯌꯥꯔꯤꯗꯨꯗꯤ꯫ ꯍꯩ! ꯃꯤ ꯇꯥꯅꯤꯅꯦ꯫ ꯃꯤ ꯇꯥꯔꯒ ꯇꯝꯅꯈ꯭ꯔꯗꯤ ꯑꯩꯅꯦ ꯉꯛꯁꯦ, ꯉꯛꯁꯤ ꯑꯣꯏꯅ ꯀꯦꯅꯤ ꯈꯪꯗ꯭ꯔꯤꯌꯦ꯫ ꯍꯥꯏꯅꯕ ꯌꯥꯗ ꯇꯧꯔꯤꯅꯤꯅꯦ꯫ ꯃꯥꯅ ꯑꯥꯗ ꯂꯣꯏꯁꯤꯜꯂꯤꯗꯧꯕ ꯊꯕꯛ ꯈꯔ ꯂꯩꯔꯤ꯫ ꯑꯗꯨ ꯂꯣꯏꯁꯤꯟꯗꯅ ꯀꯧꯕ ꯌꯥꯕ ꯅꯠꯇꯦꯅꯦ꯫ ꯅꯪꯅꯦ ꯂꯝ ꯄꯪꯍꯦꯟ ꯍꯦꯟꯒꯅꯨ꯫ ꯉꯥꯏꯈꯣ, ꯅꯪꯅ ꯊꯣꯏꯕꯕꯨ ꯑꯥꯗ ꯂꯣꯌꯥꯂꯝꯗ ꯑꯁꯨꯛ ꯂꯩꯍꯟꯅꯤꯡꯗ꯭ꯔꯤꯕ ꯑꯁꯤꯕꯨ ꯀꯔꯤꯒꯤꯅꯣꯅꯦ? ꯄꯥꯕ, ꯃꯣꯏ ꯂꯋꯥꯏ ꯅꯨꯄꯤꯁꯤꯡꯁꯦ ꯅꯨꯄꯥ ꯐꯥꯕ ꯌꯥꯝꯅ ꯍꯩ ꯍꯥꯏ꯫ ꯇꯥ ꯊꯣꯏꯕꯗꯣ ꯑꯃꯨꯛ ꯐꯥꯈ꯭ꯔꯗꯤ ꯃꯥꯡꯖꯗꯣꯏꯁꯦ ꯑꯩꯗ ꯅꯠꯇ꯭ꯔꯣ? ꯏꯁ, ꯑꯗꯨꯅ ꯑꯃꯨꯛ ꯀꯅꯥꯅ ꯍꯥꯏꯕ? ꯅꯨꯄꯥ ꯐꯥꯕꯗꯤ ꯑꯩꯈꯣꯏ ꯁ꯭ꯋꯥꯏ ꯁꯍꯔ ꯅꯨꯄꯤꯗꯅ ꯍꯩꯕ ꯅꯠꯇ꯭ꯔꯅꯦ? ꯑꯁ, ꯑꯗꯨꯅ ꯊꯥꯏꯅꯒꯤ ꯋꯥꯅꯤ꯫ ꯍꯧꯖꯤꯛꯀꯥꯟꯗꯤ ꯂꯋꯥꯏ ꯅꯨꯄꯤꯅ ꯍꯦꯜꯂꯦꯕ ꯅꯨꯄꯥ ꯐꯥꯕ ꯍꯩꯕ꯫ ꯑꯗꯨꯅ ꯄꯥꯕꯅ ꯌꯥꯅꯕ ꯈꯔ ꯍꯥꯏꯅꯧꯕ꯫ ꯇꯥ ꯊꯣꯏꯕꯗꯣ ꯃꯤꯅ ꯐꯥꯈ꯭ꯔꯗꯤ ꯅꯌꯥ ꯑꯐꯕ ꯑꯃ ꯃꯥꯡꯖꯗꯧꯔꯤꯅꯦ꯫ ꯄꯥꯕꯁꯨ ꯈꯔ ꯈꯜꯂꯨ ꯀꯩꯗꯧꯒꯦ?" "ꯍꯣꯏꯅꯦ, ꯏꯆꯥꯅ ꯍꯥꯏꯕ ꯆꯨꯝꯃꯤꯅꯦ꯫ ꯑꯗꯨꯕꯨ ꯋꯥꯗꯣ ꯏꯅꯤꯡꯊꯧꯗ ꯍꯧꯗꯣꯛꯄ ꯑꯗꯨꯗꯤ ꯌꯥꯔꯔꯣꯏ꯫ ꯑꯗꯨꯅ ꯀꯝꯗꯧꯅꯤ?" "ꯑꯁ, ꯄꯥꯕꯅ ꯍꯧꯗꯣꯛꯀꯦ ꯍꯥꯏꯔꯗꯤꯅꯦ, ꯀꯩꯁꯨ ꯂꯩꯕ ꯅꯠꯇꯕꯁꯤꯗ ꯁꯨꯝ꯫" "ꯌꯥꯔꯦ, ꯌꯥꯔꯦ꯫ ꯑꯩꯅꯦ, ꯃꯇꯥꯡ ꯆꯥꯕꯗ ꯏꯅꯤꯡꯊꯧꯗ ꯍꯧꯗꯣꯛꯂꯒꯦ꯫ ꯑꯗꯣ ꯍꯧꯖꯤꯛꯀꯤ ꯑꯣꯏꯅꯗꯤ ꯗꯔꯕꯥꯔ ꯉꯥꯏꯍꯥꯛ ꯀꯥꯔꯨꯒꯦ꯫ ꯅꯃꯥꯒꯤ ꯃꯅꯥꯛꯇ ꯂꯩꯔꯝꯃꯨ꯫ ꯅꯃꯥꯗꯣ ꯃꯁꯥꯗꯣ ꯉꯥꯏꯍꯥꯛ ꯉꯥꯏꯍꯥꯛꯇ ꯌꯦꯡꯁꯤꯜꯂꯨ꯫ ꯆꯠꯊꯣꯛꯂꯝꯒꯅꯨꯀꯣ꯫" ꯍꯥꯏꯅ ꯉꯥꯡ ꯉꯥꯡꯗꯅ ꯒꯣꯄꯥꯜꯗꯨ ꯊꯣꯛꯈꯤꯔꯝꯃꯤ꯫ ꯏꯕꯦꯝꯃ ꯁꯅꯥꯗꯨ ꯃꯄꯥꯕꯨꯡꯗ ꯐꯅ ꯇꯛꯂꯁꯨ ꯃꯄꯥꯕꯨꯡꯅ ꯇꯥꯁꯤꯟꯅꯗꯅ ꯊꯣꯛꯈꯤꯕ ꯑꯗꯨꯗ ꯈꯣꯏꯗꯧ ꯊꯤꯠꯅ, "ꯌꯦꯡꯁꯤꯜꯂꯣꯏ ꯑꯃꯇ ꯁꯪꯗꯦ꯫ ꯍ!" ꯁꯥꯎꯕꯒꯤ ꯃꯆꯤꯟꯗ ꯄꯪꯍꯥꯏ ꯍꯥꯏꯖꯕꯒꯤ ꯋꯥꯅꯤ, ꯃꯃꯥ ꯀꯧꯕꯅꯤꯅ ꯍꯦꯛ ꯍꯨꯟꯗꯣꯛꯂꯒ ꯊꯝꯕꯁꯨ ꯉꯝꯗ ꯃꯅꯥꯛꯇ ꯆꯪꯂꯒ, "ꯏꯃꯥ, ꯅꯪꯕꯨ ꯀꯩꯀꯩ ꯆꯥꯅꯤꯡꯒꯦ? ꯏꯃꯥꯅ ꯆꯥꯅꯤꯡꯕꯗꯣ ꯅꯆꯥ ꯁꯦꯝꯂꯛꯀꯦꯕ꯫" "ꯑꯩ ꯀꯩꯝꯇ ꯆꯥꯅꯤꯡꯗꯦꯗ, ꯁꯦꯝꯂꯛꯀꯅꯨ꯫" "ꯑꯗꯨꯃꯥꯏꯅ ꯆꯥꯅꯤꯡꯗꯦ ꯆꯥꯅꯤꯡꯗꯦ ꯍꯥꯏꯅ ꯂꯩꯔꯗꯤ ꯀꯃꯥꯏꯅ ꯇꯧꯅꯤ ꯅꯁꯥꯗꯣ? ꯅꯣꯡꯃ ꯅꯣꯡꯃꯒꯤ ꯁꯨꯝ ꯁꯣꯛꯆꯤꯜꯂꯛꯑꯦꯕ꯫ ꯑꯩꯅꯦ ꯆꯝꯐꯨꯠ ꯐꯨꯠꯂꯛꯀꯦ, ꯈꯔ ꯆꯥꯅꯕ ꯇꯧꯁꯦ꯫" ꯍꯥꯏꯅ ꯏꯕꯦꯝꯃ ꯁꯅꯥꯗꯣ ꯃꯃꯥꯅ ꯈꯥꯝꯕꯒ ꯅꯪꯗ ꯍꯥꯊꯨ ꯍꯥꯊꯨ ꯀꯥꯗꯨꯗꯒꯤ ꯊꯣꯛꯈꯤꯔꯝꯃꯤ꯫ ꯁꯨꯗꯦꯁꯨ ꯃꯆꯥꯅꯨꯄꯤꯒꯤ ꯃꯇꯧꯗꯨꯗ ꯃꯆꯤꯟꯗ ꯇꯞꯅ ꯉꯝꯕꯣꯏ ꯉꯝꯗꯕꯣꯏ, "ꯏꯆꯥꯁꯦ ꯃꯃꯥ ꯑꯩꯅ ꯉꯝꯗ ꯂꯩꯕꯁꯤꯗ ꯀꯣꯏꯆꯦꯟ ꯆꯦꯟꯗꯅ ꯂꯥꯛꯅꯕꯗ ꯑꯣꯟꯊꯣꯛꯅꯗꯤ ꯋꯥꯖꯔꯝꯂꯅꯤ꯫ ꯃꯥꯗꯪꯅ ꯃꯌꯨꯝ ꯃꯀꯩ ꯄꯥꯟꯗꯨꯅ ꯇꯥꯡꯗꯥꯡꯕ ꯃꯐꯝ ꯑꯃ ꯈꯪꯂꯕꯗꯤ ꯑꯩꯁꯦ ꯈꯨꯌꯥ ꯇꯨꯁꯤꯠꯅ ꯁꯤꯔꯁꯨ ꯌꯥꯔꯕꯅꯤꯅꯦ" ꯍꯥꯏꯅ ꯇꯞꯅ ꯁꯣꯜꯂꯤ꯫ ꯁꯣꯝꯗꯅ ꯊꯣꯏꯕꯗꯣ ꯀꯩꯊꯦꯜꯗꯒꯤ ꯂꯩꯔꯛꯄ ꯃꯄꯣꯠ ꯃꯆꯩ ꯃꯌꯥꯝꯗꯣ ꯃꯐꯝ ꯆꯥꯅ ꯆꯥꯅ ꯊꯝꯂꯤ꯫ ꯑꯗꯨꯒ ꯑꯃꯨꯛ ꯄꯨꯟ ꯑꯅꯤꯈꯛ ꯃꯈꯨꯠ ꯅꯥꯝꯃ ꯅꯥꯝꯃꯅ ꯄꯥꯏꯔꯒ ꯏꯁꯤꯡ ꯁꯣꯛꯄꯅꯤ ꯍꯥꯏꯅ ꯈꯨꯟꯒꯤ ꯄꯨꯈ꯭ꯔꯤ ꯑꯆꯧꯕ ꯑꯗꯣꯝ ꯇꯝꯅ ꯂꯥꯛꯄꯗ ꯃꯦꯂꯩꯗꯣ ꯑꯉꯥꯡ ꯈꯔꯒ ꯂꯣꯏꯅꯅ ꯃꯥꯒꯤ ꯃꯊꯧ ꯑꯣꯏꯔꯤꯕ ꯃꯤ ꯂꯛꯅꯕꯤꯗꯨ ꯇꯧꯔꯝꯕꯅꯤ꯫ ꯑꯗꯨꯕꯨ ꯊꯣꯏꯕ ꯂꯥꯛꯄ ꯎꯕꯗ ꯐꯠ ꯃꯅꯥꯛꯇ ꯆꯦꯟꯁꯤꯜꯂꯒ, "ꯏꯁꯤꯡ ꯁꯣꯛꯂꯨꯗꯧꯔꯤꯔꯣ?" "ꯀꯔꯦ, ꯑꯩ ꯑꯃ ꯄꯥꯏꯕꯤꯔꯛꯀꯦ꯫" "ꯌꯥꯔꯦ꯫" "ꯌꯥꯗꯦ, ꯄꯤꯔꯛꯑꯣꯁꯦ꯫" ꯍꯥꯏꯅ ꯃꯦꯂꯩꯅ ꯊꯣꯏꯕꯒꯤ ꯃꯈꯨꯠꯇꯒꯤ ꯄꯨꯟ ꯑꯃ ꯇꯥꯞ ꯂꯥꯎꯅ ꯂꯥꯛꯂꯒ ꯂꯧꯔꯒ ꯃꯥꯅ ꯑꯣꯏꯅ ꯃꯥꯡ ꯊꯥꯗꯨꯅ ꯆꯠꯄ ꯍꯧꯏ꯫ ꯃꯇꯧꯗꯨꯗ ꯊꯣꯏꯕꯗꯨ ꯋꯥ ꯂꯥꯡ ꯑꯃꯠꯇ ꯍꯥꯏꯗ ꯃꯉꯣꯟꯗ ꯑꯗꯨꯃꯛ ꯌꯦꯡꯂꯒ ꯂꯩꯔꯝꯃꯤ꯫ ꯃꯦꯂꯩꯗꯨ ꯆꯠꯄ ꯍꯧꯔꯕꯅꯤ꯫ ꯑꯗꯨꯕꯨ ꯃꯇꯨꯡꯗ ꯀꯅꯥ ꯑꯃꯠꯇ ꯏꯟꯅꯔꯛꯇꯕ ꯑꯗꯨꯗ ꯑꯃꯨꯛ ꯃꯃꯥꯏꯗꯨ ꯐꯠ ꯂꯩꯊꯣꯔꯛꯄꯗ ꯅꯨꯄꯥꯗꯨꯅ ꯑꯗꯨꯃꯛ ꯂꯦꯞꯂꯒ ꯂꯩꯕꯗꯨꯗ, "ꯂꯥꯛꯑꯣꯗꯅ!" "ꯂꯥꯛꯀꯦ," ꯍꯥꯏꯅ ꯊꯣꯏꯕꯁꯨ ꯑꯗꯨꯃꯛ ꯃꯇꯨꯡ ꯏꯟꯅꯈꯤꯔꯝꯃꯤ꯫ ꯑꯗꯨꯝꯅ ꯑꯅꯤꯗꯨ ꯈꯖꯤꯛ ꯈꯖꯤꯛꯇꯒꯤ ꯅꯛꯁꯤꯟꯅꯕ ꯍꯥꯏꯕꯗꯣ ꯑꯣꯏꯔꯝꯃꯤ꯫ ꯊꯣꯏꯕꯁꯨ ꯃꯥꯒꯤ ꯂꯥꯛꯂꯤꯕ ꯃꯊꯧ ꯑꯗꯨꯕꯨꯗꯤ ꯈꯛ ꯀꯥꯎꯊꯣꯛꯄ ꯇꯧꯔꯝꯗꯦ꯫ ꯂꯅꯥꯏ ꯃꯇꯝ ꯍꯥꯡꯂꯕ ꯀꯥꯟꯗꯈꯛ ꯃꯦꯂꯩꯒ ꯂꯣꯏꯅꯕꯅꯤ꯫ ꯃꯦꯂꯩꯁꯨ ꯊꯣꯏꯕꯕꯨ ꯃꯊꯧ ꯆꯤꯟꯖꯕꯅꯤ ꯈꯪꯕꯅ ꯀꯔꯤꯁꯨ ꯊꯣꯏꯅ ꯀꯟꯅ ꯅꯞꯁꯤꯟꯅꯕ ꯍꯣꯠꯅꯔꯝꯗꯦ꯫ ꯑꯗꯨꯕꯨ ꯊꯣꯏꯕꯅꯗꯤ ꯃꯥꯒ ꯂꯣꯏꯅꯔꯒꯗ ꯅꯨꯡꯉꯥꯏꯖꯕ ꯑꯣꯏꯅ ꯇꯧꯔꯝꯃꯤ꯫ ꯑꯗꯨꯅ ꯑꯍꯥꯡꯕ ꯃꯇꯝ ꯈꯨꯗꯤꯡ ꯃꯥꯒ ꯂꯣꯏꯅꯅꯕ ꯍꯣꯠꯅꯔꯝꯃꯤ꯫ ꯅꯣꯡꯃꯒꯤ ꯅꯨꯃꯤꯠꯇꯗꯤ ꯏꯊꯥ ꯊꯥꯖꯗꯅ ꯊꯣꯏꯕꯅ ꯃꯦꯂꯩꯗ ꯑꯁꯨꯝꯅ ꯍꯪꯂꯝꯃꯤ꯫ "ꯃꯦꯂꯩ, ꯑꯩ ꯅꯉꯣꯟꯗ ꯋꯥ ꯑꯝꯇ ꯍꯪꯒꯦꯅꯦ꯫" "ꯀꯩ ꯋꯥꯅꯣ? ꯍꯪꯉꯨ ꯀꯩꯅꯣ꯫" "ꯁꯨꯝ ꯅꯪꯅ ꯁꯥꯎꯔꯛꯂꯗꯤ ꯍꯥꯏꯅ꯫" "ꯍꯪꯉꯨꯅꯦ, ꯑꯩ ꯀꯩꯁꯨ ꯁꯥꯎꯕꯤꯔꯣꯏꯕ꯫" "ꯀꯩꯒꯤꯅꯣ ꯅꯣꯏ ꯈꯨꯟꯒꯤ ꯑꯉꯥꯡꯁꯤꯡꯁꯤꯅ ꯅꯪꯕꯨ ꯈꯣꯡꯕꯤꯖꯥꯎ, ꯈꯣꯡꯕꯤꯖꯥꯎ ꯍꯥꯏꯅ ꯂꯛꯅꯔꯤꯁꯦ?" ꯃꯦꯂꯩ ꯊꯣꯏꯕꯒꯤ ꯋꯥꯗꯨ ꯇꯥꯕꯗ ꯃꯃꯤꯠꯇꯣ ꯍꯥꯏꯐꯦꯠ ꯄꯩꯔꯞꯅ ꯌꯦꯡꯂꯛꯂꯝꯃꯤ꯫ ꯃꯇꯧꯗꯨꯗ ꯊꯣꯏꯕꯗꯣ ꯃꯦꯂꯩꯅ ꯁꯥꯎꯔ ꯃꯥꯜꯂꯦ ꯈꯟꯅ, "ꯑꯩꯅ ꯍꯥꯏꯗꯤ꯫" ꯃꯦꯂꯩ ꯊꯣꯏꯕꯒꯤ ꯃꯇꯧꯗꯨꯗ ꯈꯪꯅꯣꯛ ꯅꯣꯛꯊꯣꯔꯛꯂꯝꯃꯤ꯫ ꯃꯇꯧꯗꯨꯗ ꯊꯣꯏꯕꯗꯣ ꯃꯥꯅ ꯑꯣꯏꯅ ꯁꯥꯎꯔꯞꯅ ꯄꯤꯁꯨꯝ ꯁꯨꯛꯂꯞꯅ ꯌꯦꯡꯂꯛꯄ ꯑꯗꯨꯗ ꯃꯦꯂꯩꯗꯨ ꯅꯣꯛꯂꯝꯕꯗꯨ ꯆꯞ ꯂꯦꯞꯂꯒ ꯃꯈꯣꯡ ꯈꯣꯡꯕꯤ ꯑꯆꯧꯕꯗꯨ ꯎꯠꯂꯒ, "ꯇꯨ, ꯌꯦꯡꯉꯨꯁꯦ, ꯁꯤꯗꯅꯦ ꯃꯣꯏꯅ ꯍꯥꯏꯔꯤꯗꯣ꯫" "ꯑꯥꯏ, ꯍꯥꯏꯁꯨ ꯍꯥꯏꯕꯅꯦ, ꯅꯪꯒꯤ ꯈꯣꯡꯕꯤꯁꯦ ꯐꯅꯗꯤ ꯆꯥꯎꯏꯅꯦ꯫ ꯑꯩꯗꯤ ꯅꯍꯥꯟꯈꯩꯕꯨ ꯌꯦꯡꯕꯨ ꯌꯦꯡꯁꯤꯜꯂꯨꯗꯦ꯫" "ꯁꯤꯕꯨ ꯋꯥꯌꯦꯟꯕꯅꯤ ꯍꯥꯏꯅ ꯂꯥꯛꯏ, ꯄꯪꯅ ꯄꯪꯉꯤꯕ꯫ ꯅꯪꯅ ꯋꯥꯌꯦꯜꯂꯝꯗꯧꯔꯤꯅꯦ ꯇꯧꯔꯤꯗꯣ꯫ ꯈꯜꯂꯨꯕꯗꯅꯦ, ꯑꯩꯅ ꯑꯣꯏꯅ ꯀꯣꯛ ꯇꯨꯝꯃꯝꯃꯦ꯫ ꯃꯁꯤ ꯐꯥꯎꯕ ꯃꯨꯟꯅ ꯌꯦꯡꯁꯤꯟꯗꯦꯅꯦ꯫ ꯑꯗꯨꯒ ꯋꯥꯟꯊꯣꯛ ꯂꯥꯟꯊꯣꯛ ꯑꯃ ꯂꯥꯛꯄꯗꯗꯤ ꯀꯝꯗꯧꯔꯝꯃꯅꯤ?" "ꯆꯨꯝꯃꯤꯅꯦ ꯅꯪꯅ ꯍꯥꯏꯕ꯫ ꯑꯁꯣꯝꯗ ꯑꯩꯅ ꯍꯟꯗꯛ ꯊꯦꯡꯅꯔꯤꯕ ꯋꯥꯊꯣꯛ ꯑꯁꯤ ꯌꯥꯝꯅ ꯂꯨꯕ ꯃꯥꯜꯂꯒ ꯃꯅꯨꯡꯗꯗꯤ ꯌꯥꯝꯅ ꯂꯥꯏ ꯂꯩꯔꯝꯃꯤꯅꯦ꯫ ꯀꯩꯁꯨ ꯂꯩꯇꯕ꯫ ꯃꯥꯒꯤ ꯅꯨꯄꯤ ꯑꯗꯨꯅ ꯃꯥꯒꯤ ꯅꯨꯄꯥ ꯑꯗꯨꯕꯨ ꯅꯨꯄꯤ ꯑꯣꯠꯄ ꯃꯤꯐꯨ ꯆꯐꯨ ꯊꯤꯕꯒꯤ ꯍꯥꯠꯇꯣꯛꯂꯒ ꯁꯦꯟꯗꯣꯟꯕ ꯅꯨꯄꯥ ꯑꯃꯗ ꯃꯔꯥꯜ ꯊꯪꯖꯤꯟꯅꯕ ꯍꯣꯠꯅꯕ ꯑꯣꯏꯔꯝꯂꯦꯗꯅ꯫ ꯑꯩ ꯆꯠꯂꯦ, ꯆꯠꯂꯦ꯫ ꯀꯣꯟꯅ ꯋꯥꯔꯤ ꯁꯥꯔꯁꯤ꯫" ꯍꯥꯏꯅ ꯊꯣꯏꯕꯗꯣ ꯇꯐꯤꯡ ꯇꯐꯤꯡ ꯆꯦꯟꯈꯤꯕ ꯑꯗꯨꯗ ꯃꯦꯂꯩꯗꯨ ꯃꯇꯧ ꯑꯗꯨꯗ ꯅꯣꯛꯂꯒ ꯃꯆꯤꯟꯗ, "ꯃꯁꯤ ꯅꯨꯄꯥꯁꯦ ꯄꯪꯕ ꯃꯥꯟꯕꯒꯤ ꯋꯥꯅꯤ, ꯁꯤꯡꯗꯤ ꯁꯤꯡꯂꯤꯖꯥꯠꯅꯤꯅꯦ꯫ ꯉꯁꯤꯁꯤꯕꯨ ꯇꯥ ꯆꯥꯎꯊꯣꯏ ꯃꯤꯍꯥꯠꯀꯤ ꯔꯥꯏ ꯇꯥꯅꯤ ꯍꯥꯏꯕꯅꯤꯅꯦ꯫ ꯑꯩꯗꯤ ꯏꯀꯥꯎꯕꯨ ꯀꯥꯎꯋꯦ꯫ ꯃꯁꯤꯒꯤ ꯅꯨꯄꯥꯁꯤꯅ ꯋꯥꯌꯦꯜ ꯇꯧꯗꯧꯔꯤꯕ ꯑꯣꯏꯔꯤꯅꯤ꯫ ꯑꯩ ꯑꯗꯨꯝ ꯂꯣꯟꯅ ꯌꯦꯡꯉꯨꯒꯦ" ꯍꯥꯏꯅ ꯃꯦꯂꯩꯗꯨ ꯋꯥꯌꯦꯜꯁꯪ ꯂꯩꯔꯤꯕ ꯑꯗꯣꯝꯗ ꯆꯦꯟꯈꯤꯔꯝꯃꯤ꯫ ꯅꯥꯀꯜ ꯑꯃꯔꯣꯝꯗꯅ ꯊꯣꯏꯕꯒꯤ ꯃꯃꯥ ꯏꯕꯦꯝꯃ ꯖꯥꯃꯤꯅꯤꯗꯨ ꯃꯇꯥ ꯏꯕꯦꯝꯃꯅ ꯂꯥꯛꯑꯣ ꯍꯥꯏꯕ ꯅꯨꯃꯤꯠꯇꯨ ꯊꯕꯛ ꯆꯤꯜꯂꯤ ꯍꯥꯏꯅ ꯆꯠꯄ ꯉꯝꯍꯧꯗ꯭ꯔꯦ ꯍꯥꯏꯅ ꯈꯔ ꯂꯩꯊꯔꯒ ꯑꯣꯏꯅ ꯑꯆꯥ ꯑꯊꯛ ꯀꯔꯤ ꯀꯔꯥ ꯃꯌꯥꯝ ꯑꯃ ꯄꯨꯔꯒ ꯍꯦꯛꯇ ꯑꯅꯥꯕ ꯍꯪꯕꯅꯤ ꯍꯥꯏꯅ ꯂꯥꯛꯂꯝꯃꯤ꯫ ꯏꯕꯦꯝꯃ ꯁꯅꯥꯁꯨ ꯃꯥꯅ ꯄꯥꯝꯖꯕ ꯅꯨꯄꯥ ꯑꯗꯨꯒꯤ ꯃꯃꯥꯅ ꯃꯌꯨꯝꯗ ꯂꯥꯛꯂꯕꯅꯤ ꯁꯥꯗꯅ ꯍꯔꯥꯎ ꯍꯔꯥꯎ ꯇꯧꯗꯨꯅ, "ꯏꯃꯥ ꯏꯕꯦꯝꯃ, ꯏꯃꯥꯒ ꯉꯥꯏꯍꯥꯛ ꯐꯝꯕꯤꯔꯝꯃꯣ꯫ ꯑꯩ ꯏꯃꯥꯅ ꯆꯥꯅ ꯊꯛꯅꯕ ꯈꯤꯇ ꯁꯦꯝꯃꯨꯈꯤꯒꯦ꯫" "ꯌꯥꯔꯦꯗ, ꯌꯥꯔꯦ, ꯌꯥꯔꯦ, ꯁꯦꯝꯃꯨꯔꯅꯨ꯫ ꯏꯆꯥ ꯋꯥꯅꯕꯅꯤ꯫" "ꯌꯥꯗꯦ, ꯌꯥꯗꯦ꯫ ꯆꯠꯂꯣ, ꯅꯃꯥ ꯏꯕꯦꯝꯃꯅ ꯆꯥꯅꯕ ꯈꯔ ꯁꯦꯝꯃꯨꯁꯨ ꯆꯠꯂꯣ꯫" "ꯑꯧ ꯏꯃꯥ꯫" "ꯏꯁꯦ, ꯌꯥꯔꯦꯅꯦ, ꯑꯉꯥꯡ ꯋꯥꯅꯕꯅꯤꯅꯦ꯫" "ꯌꯥꯗꯦ, ꯌꯥꯗꯦ꯫ ꯅꯣꯡ ꯐꯥꯗꯣꯛ ꯂꯥꯛꯄꯗ ꯀꯔꯤꯃꯠꯇ ꯄꯤꯖ ꯄꯤꯊꯛ ꯇꯧꯗꯦ, ꯍꯧꯅ ꯂꯣꯟꯆꯠ ꯈꯪꯗꯦ ꯍꯥꯏꯈꯤꯅꯤ꯫" "ꯏꯁ, ꯑꯩꯕꯨ ꯑꯗꯨꯝꯅ ꯍꯥꯏꯗꯧꯕꯗꯧꯅ꯫ ꯏꯇꯥꯅ ꯅꯥꯗꯅ ꯂꯩꯕꯁꯦ ꯑꯩꯁꯨ ꯌꯥꯝ ꯂꯥꯛꯅꯤꯡꯕꯅꯤ꯫ ꯑꯗꯨꯕꯨ ꯁꯣꯝꯗ ꯆꯤꯜꯂꯤꯕ ꯊꯕꯛ ꯃꯇꯥꯁꯤꯗꯅꯦ, ꯉꯥꯏꯍꯥꯛ ꯐꯥꯎꯕ ꯍꯦꯛ ꯂꯩꯊꯣꯛꯄ ꯁꯪꯗꯦ꯫ ꯉꯁꯤꯗꯤ ꯁꯪꯂꯤꯉꯩꯁꯤꯗ ꯍꯦꯛꯇ ꯄꯤꯠ ꯂꯥꯎꯅꯗꯤ ꯊꯣꯔꯛꯂꯕꯅꯤ꯫ ꯑꯗꯣ ꯏꯇꯥ, ꯇꯣꯏꯅ ꯂꯥꯛꯇꯦ ꯍꯥꯏꯅ ꯋꯥꯔꯧꯅꯨꯀꯣ꯫" "ꯀꯩꯁꯨ ꯀꯥꯏꯗꯦꯗ꯫ ꯀꯩꯒꯤ ꯋꯥꯔꯧꯗꯧꯔꯤꯅꯣ? ꯅꯪꯁꯨ ꯅꯊꯧ ꯆꯤꯟꯖꯩ ꯍꯥꯏꯕ ꯑꯩꯅ ꯍꯦꯟꯅ ꯈꯪꯉꯤꯗ꯫ ꯆꯤꯜꯂꯕ ꯃꯇꯝ ꯀꯥꯏꯊꯣꯛꯂꯒ ꯉꯥꯏꯍꯥꯛ ꯂꯥꯛꯄꯤꯔꯤꯕ ꯑꯁꯤꯗꯒꯤ ꯍꯦꯟꯕ ꯃꯃꯜ ꯂꯩꯇ꯭ꯔꯦ ꯍꯥꯏꯅ ꯈꯟꯖꯔꯤꯕꯅꯤ ꯑꯩꯗꯤ꯫" "ꯑꯗꯨꯝꯅ ꯀꯥ ꯍꯦꯟꯅꯁꯨ ꯊꯧꯒꯜꯂꯣꯟ ꯎꯠꯁꯤꯜꯂꯛꯀꯅꯨꯗ꯫ ꯑꯩꯅ ꯃꯇꯝ ꯀꯥꯏꯊꯣꯛꯅ ꯂꯥꯛꯂꯤꯕ ꯑꯁꯤꯒꯤꯁꯨ ꯑꯔꯨꯕ ꯃꯔꯝ ꯂꯩꯔꯤ ꯄꯣꯠꯅꯤꯗ꯫" "ꯀꯔꯤ ꯑꯔꯨꯕ ꯃꯔꯝꯅꯣꯅꯦ?" "ꯀꯔꯤꯒꯤ ꯑꯣꯏꯅꯤ ꯍꯥꯏꯒꯦ? ꯏꯆꯥ ꯁꯅꯥꯁꯤ ꯑꯩꯒꯤ ꯏꯃꯧ ꯑꯣꯏꯖꯔꯒꯦ ꯁꯤꯅꯤꯗꯅ꯫ ꯑꯩꯗꯤ ꯃꯥꯁꯦ ꯅꯨꯡꯁꯤꯕꯅ ꯏꯃꯧ ꯑꯣꯏꯅꯤꯡꯕ ꯀꯨꯏꯔꯕꯅꯤ꯫ ꯑꯗ ꯅꯣꯏꯅꯗꯤ ꯍꯦꯛꯇ ꯑꯉꯝ ꯑꯊꯧꯒꯤ ꯏꯃꯨꯡ ꯑꯣꯏꯕꯗꯨꯗ ꯄꯥꯛ ꯍꯦꯛ ꯍꯧꯗꯣꯛꯄ ꯉꯝꯗꯗꯅ꯫" "ꯏꯁ, ꯑꯩꯈꯣꯏꯅꯦ ꯑꯗꯨꯒꯨꯝꯕꯒ ꯈꯟꯕ ꯀꯔꯤꯁꯨ ꯂꯩꯖꯗꯦ꯫ ꯑꯩꯈꯣꯏꯁꯨ ꯏꯆꯥ ꯊꯣꯏꯕꯗꯣ ꯏꯌꯥ ꯑꯣꯏꯅꯤꯡꯕ ꯀꯨꯏꯔꯕꯅꯤ꯫ ꯃꯃꯥ ꯏꯕꯦꯝꯃ ꯈꯣꯏꯅ ꯏꯆꯥꯅꯨꯄꯤꯁꯦ ꯄꯥꯝꯕꯤꯔꯣꯏꯗ꯭ꯔꯥ ꯍꯥꯏꯅ ꯍꯧꯗꯣꯛꯄ ꯉꯝꯗ ꯂꯩꯔꯝꯂꯤꯕꯅꯤ꯫" "ꯀꯔꯤꯒꯤ ꯄꯥꯝꯗꯕꯅꯣ? ꯏꯆꯥ ꯁꯅꯥꯒꯨꯝꯕꯗꯤ ꯂꯩꯕꯥꯛꯁꯤꯗ ꯑꯅꯤ ꯁꯨꯅ ꯂꯩꯄꯣꯟꯇꯦ" ꯍꯥꯏꯅ ꯃꯃꯥ ꯑꯅꯤꯗꯨꯅ ꯍꯔꯥꯎꯅ ꯋꯥꯔꯤ ꯁꯥꯔꯤꯕ ꯑꯗꯨ ꯇꯥꯔꯒ ꯏꯕꯦꯝꯃ ꯁꯅꯥ ꯍꯦꯟꯅ ꯏꯔꯥꯡ ꯀꯩꯊꯦꯜ ꯀꯥꯔꯕꯅꯤ꯫ ꯃꯄꯨꯛꯅꯤꯡꯗꯨ ꯏꯔꯥꯡ ꯂꯥꯡ, ꯅꯣꯛꯃꯤ ꯅꯣꯛꯃꯤ ꯇꯧꯗꯨꯅ ꯆꯥꯅ ꯊꯛꯅꯕ ꯄꯨꯁꯤꯜꯂꯛꯄꯗꯨ ꯎꯕꯗ ꯖꯥꯃꯤꯅꯤꯅ ꯇꯍꯥ ꯇꯍꯥ, "ꯏꯍꯦ, ꯋꯥꯅꯕ ꯀꯔꯤꯒꯤ ꯁꯦꯝꯂꯨꯔꯤꯕꯅꯣ?" "ꯋꯥꯗꯦꯗ ꯏꯃꯥꯁꯤ꯫" "ꯏꯕꯦꯝꯃ, ꯆꯥꯅꯕꯗꯣ ꯅꯃꯥꯁꯤꯗ ꯍꯥꯟꯅ ꯄꯤꯔꯣ꯫" "ꯑꯍꯣꯏ ꯏꯃꯥ꯫ ꯏꯃꯥꯁꯤ ꯁꯤ ꯄꯥꯏꯁꯤꯟꯕꯤꯌꯣ꯫" "ꯌꯥꯔꯦ, ꯌꯥꯔꯦ꯫ ꯏꯃꯥ, ꯏꯃꯥꯒꯤꯁꯨ ꯁꯤꯗ ꯊꯝꯃꯝꯃꯒꯦ꯫" "ꯑꯩꯗꯤ ꯆꯥꯕꯨ ꯆꯥꯅꯤꯡꯗ꯭ꯔꯦꯗ꯫" "ꯀꯔꯤꯒꯤ ꯆꯥꯗꯕꯅꯣ? ꯑꯩ ꯏꯇꯣꯝꯇ ꯂꯥꯛꯂꯒ ꯂꯣꯏꯅ ꯆꯥꯊꯣꯛꯂꯒ ꯍꯟꯈ꯭ꯔꯦ ꯍꯥꯏꯒꯦ ꯇꯧꯔꯤꯔꯣ?" "ꯏꯃꯥ, ꯏꯃꯥꯁꯤꯁꯦ ꯅꯨꯡꯉꯥꯏꯔꯔꯣꯏ꯫ ꯈꯤꯇꯪ ꯑꯣꯏꯔꯁꯨ ꯆꯥꯁꯤꯜꯂꯣ꯫" "ꯍꯣꯏ, ꯍꯣꯏ, ꯑꯗꯨꯗ ꯊꯝꯃꯝꯃꯣ꯫" "ꯑꯥꯎ꯫" ꯍꯥꯏꯔꯒ ꯏꯕꯦꯝꯃ ꯁꯅꯥꯗꯣ ꯑꯗꯨꯃꯛ ꯊꯣꯛꯈꯤꯒꯦ ꯇꯧꯔꯝꯃꯤ꯫ ꯑꯗꯨꯕꯨ ꯖꯥꯃꯤꯅꯤꯅ ꯇꯍꯥ ꯇꯍꯥ ꯈꯥꯝꯂꯝꯃꯤ꯫ "ꯉꯥꯏꯈꯣꯅꯦ, ꯁꯤꯗ ꯐꯝꯂꯨ ꯂꯥꯛꯑꯣ, ꯏꯃꯥꯁꯤꯒ ꯋꯥꯔꯤ ꯉꯥꯏꯍꯥꯛ ꯁꯥꯈꯤꯁꯤ꯫" "ꯑꯩ ꯊꯕꯛ ꯏꯪꯈꯥꯡꯗꯣ ꯀꯣꯟꯅ ꯇꯧꯔꯣꯅꯦ, ꯅꯃꯥꯁꯤꯁꯨ ꯇꯣꯏꯅ ꯂꯥꯛꯄꯁꯨ ꯅꯠꯇꯦ꯫ ꯉꯥꯏꯍꯥꯛ ꯋꯥꯔꯤ ꯁꯥꯈꯤꯁꯤ ꯍꯥꯏꯔꯤꯁꯦ꯫ ꯐꯝꯃꯨꯅꯦ ꯅꯪꯕꯣ꯫" "ꯑꯥꯎ, ꯍꯣꯏ꯫ ꯀꯩ ꯍꯥꯏꯒꯦ ꯏꯃꯥꯁꯦ?" "ꯁꯦ, ꯁꯦ, ꯁꯤꯗ ꯐꯝꯃꯨꯁꯦ꯫" ꯍꯥꯏꯅ ꯖꯥꯃꯤꯅꯤꯅ ꯏꯕꯦꯝꯃ ꯁꯅꯥꯒꯤ ꯃꯀꯣꯛꯇꯨ ꯇꯞꯅ ꯇꯞꯅ ꯅꯥꯟꯕꯤꯔꯒ ꯌꯥꯝꯅ ꯃꯣꯡ ꯍꯥꯗꯅ, "ꯍꯟꯗꯛꯇꯤ ꯏꯆꯥ ꯊꯣꯏꯕꯅ ꯊꯕꯛ ꯃꯐꯝꯗꯒꯤ ꯍꯦꯛ ꯍꯜꯂꯛꯄꯒ ꯏꯆꯥꯕꯨ ꯏꯃꯧ ꯑꯣꯏꯖꯒꯦ ꯍꯥꯏꯅ ꯃꯥꯡꯒꯣꯜ ꯀꯥꯔꯛꯂꯗꯕꯅꯤ꯫" ꯏꯕꯦꯝꯃ ꯁꯅꯥꯗꯨ ꯋꯥꯗꯨ ꯇꯥꯕꯗ ꯍꯔꯥꯎꯃꯟꯗꯅ ꯃꯁꯥꯗꯨ ꯐꯥꯊꯕ ꯉꯝꯍꯧꯗꯅ ꯏꯔꯥꯡ ꯂꯥꯡꯅ, "ꯑꯁꯦꯡꯕꯔꯣ ꯏꯃꯥꯁꯦ?" "ꯃꯁꯤꯗꯤꯕ, ꯏꯊꯛ ꯍꯦꯛ ꯊꯛꯂꯗꯅ꯫" ꯃꯃꯥꯒꯤ ꯋꯥꯗꯨ ꯇꯥꯕꯗ ꯏꯕꯦꯝꯃ ꯁꯅꯥꯗꯨ ꯃꯆꯤꯟ ꯃꯔꯩꯗꯨ ꯍꯥꯏꯐꯦꯠ ꯆꯤꯛꯂꯒ, "ꯑꯁ, ꯑꯩꯗꯤ ꯍꯔꯥꯎꯃꯟꯗꯅ ꯀꯔꯤꯃꯠꯇ ꯈꯟꯊꯍꯧꯗ꯭ꯔꯦ" ꯍꯥꯏꯅ ꯏꯀꯥꯏꯅ ꯐꯨꯛ ꯍꯧꯒꯠꯂꯒ ꯆꯦꯟꯊꯣꯛꯈꯤꯔꯝꯃꯤ꯫ ꯃꯆꯥꯒꯤ ꯃꯇꯧ ꯑꯗꯨꯗ ꯃꯇꯥꯅ ꯂꯥꯟꯅ ꯂꯧꯗꯅꯕ ꯍꯥꯏꯅ ꯁꯨꯗꯦꯅ, "ꯏꯇꯥ, ꯂꯥꯟꯅ ꯈꯟꯒꯅꯨꯀꯣ꯫ ꯃꯥꯗꯤ ꯁꯨꯃꯥꯏꯅ ꯁꯨꯝ ꯍꯥꯟꯅꯗꯒꯤ ꯍꯧꯅ ꯈꯔ ꯃꯃꯥꯏ ꯑꯁꯦ ꯊꯛꯄꯅꯤ꯫" "ꯀꯔꯤꯒꯤ ꯂꯥꯟꯅ ꯂꯧꯗꯣꯏꯅꯣ? ꯃꯇꯧ ꯑꯁꯤꯅ ꯑꯗꯨꯝ ꯍꯦꯟꯅꯅꯦ ꯑꯩꯗꯤ ꯅꯨꯡꯁꯤꯔꯤꯕꯅꯤ꯫" "ꯏꯇꯥꯅ ꯅꯨꯡꯁꯤꯕꯒꯤ ꯄꯪꯍꯥꯏ ꯍꯥꯏꯔꯤꯅꯤ꯫ ꯈꯪꯗꯕ ꯃꯤꯅꯒꯗꯤ ꯀꯔꯤ ꯍꯥꯏꯈꯤꯅꯤ?" "ꯑꯦ, ꯍꯥꯏꯅꯤꯡꯕ ꯍꯥꯏꯖꯁꯅꯨ꯫ ꯑꯩꯒꯤ ꯋꯥꯗꯤ ꯏꯃꯧ ꯑꯣꯏꯗꯧꯔꯕꯅꯔ ꯀꯔꯤꯅꯣ ꯈꯪꯗ꯭ꯔꯦ꯫ ꯅꯨꯡꯁꯤꯔꯦ ꯍꯥꯏꯁꯤ ꯃꯉꯥꯏꯔꯦ꯫" "ꯏꯇꯥꯅ ꯄꯪꯅꯨꯡ ꯅꯨꯡꯁꯤꯕ ꯍꯥꯏꯗꯨ ꯇꯥꯔꯦ" ꯍꯥꯏꯅ ꯑꯍꯜ ꯑꯅꯤꯗꯣ ꯋꯥꯔꯤ ꯁꯥꯔꯤ꯫ ꯁꯣꯝꯗꯅ ꯊꯣꯏꯕꯅ ꯆꯥꯎꯊꯣꯏꯒꯤ ꯃꯤꯁꯤ ꯑꯗꯨꯒꯤ ꯃꯇꯥꯡꯗ ꯀꯨꯞꯅ ꯑꯆꯨꯝ ꯑꯔꯥꯟ ꯄ꯭ꯔꯃꯥꯟ ꯁꯈꯤ ꯁꯥꯕꯣꯟ ꯂꯣꯏꯅꯅ ꯌꯦꯡꯂꯕ ꯇꯨꯡꯗ, ꯃꯥꯒꯤ ꯅꯨꯄꯤ ꯑꯗꯨꯅ ꯃꯄꯨꯔꯣꯏꯕ ꯑꯗꯨꯕꯨ ꯍꯥꯠꯄꯅꯤ ꯍꯥꯏꯅ ꯔꯥꯏ ꯇꯥꯔꯝꯃꯤ꯫ ꯃꯌꯥꯝꯁꯨ ꯑꯆꯨꯝ ꯑꯔꯥꯟ ꯃꯨꯟꯅ ꯈꯪꯂꯕꯗ ꯀꯅꯥ ꯑꯃꯠꯇ ꯋꯥꯌꯦꯜ ꯑꯗꯨꯗ ꯄꯦꯟꯗꯕ ꯄꯣꯛꯂꯦ ꯍꯥꯏꯅ ꯋꯥꯀꯠ ꯊꯥꯡꯒꯠꯂꯝꯗꯦ꯫ ꯑꯗꯨꯝ ꯇꯧꯅ ꯋꯥꯌꯦꯟꯕ ꯂꯣꯏꯔꯕꯗ ꯃꯥꯒꯤ ꯃꯥꯒꯤ ꯊꯣꯛꯄ ꯍꯟꯅꯈꯤꯔꯝꯃꯤ꯫ ꯊꯣꯏꯕ ꯃꯇꯣꯝꯇ ꯉꯥꯏꯔꯕꯗ ꯁꯣꯔ ꯐꯨꯏꯅ ꯍꯣꯟꯗꯣꯛꯄꯗ ꯉꯥꯏꯔꯤ꯫ ꯏꯊꯥ ꯊꯥꯖꯗꯅ ꯃꯔꯨꯝ ꯑꯃꯗꯒꯤ, "ꯋꯥꯕ꯭ꯔꯣ ꯌꯥꯝꯅ?" "ꯀꯅꯥꯅꯣ?" "ꯑꯩꯅꯦꯕ" ꯍꯥꯏꯅ ꯃꯦꯂꯩꯗꯨ ꯃꯔꯨꯝ ꯑꯃꯗꯒꯤ ꯊꯣꯛꯂꯛꯂꯝꯕꯅꯤ꯫ ꯊꯣꯏꯕ ꯃꯦꯂꯩ ꯎꯕꯗ ꯏꯉꯛ ꯉꯛꯅ, "ꯅꯪꯗꯤ ꯑꯗꯨ ꯀꯩꯗꯧꯔꯤꯕ?" "ꯅꯪꯅ ꯋꯥꯌꯦꯟꯕꯗꯣ ꯀꯝꯗꯧꯒꯦ ꯍꯥꯏꯅ ꯌꯦꯡꯂꯝꯕꯅꯤꯗ꯫" "ꯑꯉꯥꯡ ꯃꯆꯥꯗꯧꯅ ꯑꯗꯨꯗ ꯂꯨꯝꯃꯒ ꯌꯦꯡꯗ꯭ꯔꯁꯨ ꯃꯌꯥꯝ ꯂꯩꯅꯔꯤꯕ ꯑꯍꯥꯡꯕ ꯑꯁꯤꯗ ꯁꯨꯝ ꯌꯦꯡꯕ ꯌꯥꯕꯗꯣ꯫" "ꯁꯨꯝ ꯑꯩ ꯎꯔꯗꯤ ꯅꯪꯅ ꯋꯥꯌꯦꯟꯕ ꯉꯝꯗ꯭ꯔꯗꯤ ꯍꯥꯏꯅ ꯈꯟ ꯇꯧꯕꯅꯤꯗ꯫" "ꯏꯁ, ꯋꯥꯈꯜꯗꯤ꯫ ꯑꯩꯗꯤ ꯀꯩꯗꯧꯕꯒꯤ ꯉꯝꯂꯣꯏꯗꯧꯔꯤꯕ? ꯅꯪꯗꯤ ꯍꯥꯏꯔꯨꯅꯨ꯫ ꯑꯉꯝ ꯑꯊꯧ ꯃꯌꯥꯝ ꯑꯃꯒꯤ ꯃꯃꯥꯡꯗ ꯋꯥꯌꯦꯜꯂꯛꯂꯕ ꯑꯩꯅꯤ꯫" "ꯑꯗꯨ ꯑꯣꯏꯔꯁꯨ ꯃꯣꯏꯒ ꯑꯩꯒ ꯃꯥꯟꯅꯗꯦ" ꯍꯥꯏꯅ ꯃꯤꯠꯆꯤ ꯊꯛ ꯊꯥꯖꯤꯜꯂꯝꯂꯒ ꯑꯗꯨꯃꯛ ꯆꯦꯟꯈꯤꯔꯝꯃꯤ꯫ ꯍꯥꯏꯁꯨ ꯍꯥꯏꯕꯅꯤ, ꯏꯆꯝ ꯆꯝꯕ ꯃꯥꯜꯂꯒ ꯃꯇꯧꯗꯨꯗ ꯃꯤꯕꯨ ꯁꯨꯝꯕ ꯃꯥꯟꯕ ꯃꯇꯧꯗꯨꯗ ꯊꯣꯏꯕꯗꯨ ꯃꯁꯥ ꯈꯪꯗ ꯑꯗꯨꯃꯛ ꯃꯆꯤꯟꯗꯨ ꯍꯥꯏꯐꯦꯠ ꯆꯤꯡꯂꯒ ꯅꯣꯛꯂꯨꯏ꯫ ꯑꯗꯨꯕꯨ ꯋꯥꯈꯜ ꯂꯥꯛꯄꯗ, "ꯀꯩꯅꯣ? ꯀꯩꯒꯤꯅꯣ ꯑꯩꯅ ꯅꯣꯛꯂꯨꯔꯤꯁꯤꯅ? ꯑꯩꯁꯨꯕ ꯃꯁꯤꯒꯤ ꯁꯣꯅꯣ ꯆꯨꯕꯤ ꯈꯣꯡꯕꯤꯖꯥꯎꯕꯤ ꯑꯁꯤꯒ ꯂꯣꯏꯅꯗꯅ ꯃꯥꯗꯧꯅ ꯇꯧꯔꯕ꯭ꯔꯥ ꯀꯩꯅꯣ?" ꯍꯥꯏꯅ ꯁꯣꯜꯂꯒ ꯑꯗꯨꯃꯛ ꯃꯥꯒꯤ ꯁꯪ ꯑꯗꯨ ꯇꯝꯅ ꯆꯠꯈꯤꯔꯝꯃꯤ꯫ ꯑꯁꯨꯝꯅ ꯑꯁꯨꯝ ꯀꯣꯏꯅ ꯉꯥꯡꯅ ꯇꯧꯗꯨꯅ ꯂꯣꯏꯅꯕꯒꯤ ꯋꯥꯈꯜ ꯑꯃꯃꯝꯗꯤ ꯈꯟꯅꯔꯕꯅꯤ꯫ ꯑꯗꯨꯕꯨ ꯃꯆꯤꯟꯅ ꯊꯣꯛꯅꯗꯤ ꯄꯨꯛꯅꯤꯡꯒꯤ ꯑꯄꯥꯝꯕꯗꯨ ꯐꯣꯡꯗꯣꯛꯅꯔꯝꯗꯦ꯫ ꯑꯗꯨꯝꯅ ꯂꯩꯔꯤꯉꯩ ꯆꯩꯔꯛ ꯑꯗꯨꯗ ꯊꯣꯏꯕꯒꯤ ꯃꯌꯨꯝꯗꯒꯤ ꯃꯌꯨꯝꯗ ꯊꯨꯅ ꯂꯥꯛꯇꯕ ꯌꯥꯗꯦ ꯍꯥꯏꯅ ꯆꯦꯄꯥꯎ ꯑꯃ ꯂꯥꯛꯂꯝꯃꯤ꯫ ꯑꯗꯨꯅ ꯊꯣꯏꯕꯗꯨ ꯈꯨꯂꯥꯛꯄ ꯇꯣꯃꯥꯜꯒꯤ ꯃꯅꯥꯛꯇ ꯂꯥꯛꯂꯝꯃꯤ꯫ ꯇꯣꯃꯥꯜꯁꯨ ꯊꯣꯏꯕ ꯎꯕꯗ ꯍꯔꯥꯎ ꯍꯔꯥꯎꯅ, "ꯑꯦ, ꯏꯕꯨꯡꯉꯣ, ꯅꯪ ꯂꯥꯛꯂꯤꯕ꯭ꯔꯥ? ꯑꯧ ꯈꯨꯔꯥ, ꯅꯆꯥꯁꯤ ꯈꯨꯔꯥꯗ ꯋꯥꯐꯝ ꯑꯃ ꯑꯅꯤꯗ ꯍꯥꯏꯔꯝꯒꯦ ꯍꯥꯏꯅ꯫" "ꯀꯔꯤꯅꯣꯅꯦ? ꯍꯥꯏꯌꯨ, ꯍꯥꯏꯌꯨ꯫" "ꯁꯨꯝꯗꯧꯕꯅꯦ ꯈꯨꯔꯥ, ꯅꯆꯥꯁꯦ ꯌꯨꯝꯗꯒꯤ ꯌꯨꯝꯂꯣꯝꯗ ꯂꯥꯛꯇꯕ ꯌꯥꯗꯕ ꯑꯔꯨꯕ ꯑꯃ ꯂꯩꯔꯦ ꯍꯥꯏꯅ ꯄꯥꯎ ꯆꯦꯜꯂꯛꯄ꯫ ꯑꯗꯨꯅ ꯅꯨꯃꯤꯠ ꯅꯤꯅꯤ ꯍꯨꯝꯅꯤꯗꯪꯗꯤ ꯈꯨꯜ ꯑꯁꯤ ꯊꯥꯗꯣꯛꯇꯨꯅ ꯆꯠꯇꯕ ꯌꯥꯔꯣꯏꯗꯧꯔꯦ꯫ ꯑꯗꯨꯅ ꯋꯥꯊꯣꯛ ꯂꯥꯟꯊꯣꯛ ꯂꯥꯛꯂꯕꯁꯨ ꯈꯨꯔꯥꯅ ꯈꯔ ꯌꯥꯅꯕ ꯁꯤꯟꯕꯤꯔꯝꯃꯨ ꯍꯥꯏꯖꯒꯦ ꯍꯥꯏꯅ꯫" "ꯑꯗꯨꯒꯤꯕꯨꯗꯤ ꯀꯩꯁꯨ ꯂꯩꯕ ꯅꯠꯇꯦꯗ꯫ ꯑꯗ ꯅꯣꯏ ꯑꯁꯣꯝ ꯁꯍꯔꯗꯒꯤ ꯂꯥꯛꯄꯁꯤꯡꯁꯦ ꯊꯕꯛ ꯂꯩꯔꯦ ꯍꯥꯏꯅ ꯆꯠꯈ꯭ꯔꯒ ꯁꯨꯡꯍꯟ ꯍꯜꯂꯛꯇꯕꯁꯤꯗ, ꯅꯪꯁꯨ ꯑꯗꯨꯃꯥꯏꯅ ꯇꯧꯗꯧꯔꯤꯕ꯭ꯔꯥ ꯁꯤꯅꯤ ꯈꯨꯔꯥꯅ꯫" "ꯑꯦ, ꯈꯨꯔꯥ, ꯈꯨꯔꯥꯅ ꯋꯥꯈꯜꯗꯣ ꯂꯥꯟꯅ ꯂꯧꯕꯤꯔꯦ꯫ ꯅꯆꯥ ꯁꯣꯏꯗꯅ ꯑꯃꯨꯛ ꯍꯜꯂꯛꯈꯤꯅꯤ꯫ ꯌꯨꯝꯗ ꯂꯥꯛꯇꯕ ꯌꯥꯗꯦ ꯍꯥꯏꯅ ꯍꯥꯏꯕꯒꯤ ꯆꯠꯂꯨꯒꯗꯧꯔꯤꯕꯅꯤ꯫ ꯁꯣꯏꯗꯅ ꯍꯟꯖꯔꯛꯀꯅꯤ꯫" "ꯑꯗꯨꯕꯨ ꯑꯣꯏꯔꯕꯗꯤ ꯐꯔꯦ, ꯐꯔꯦ꯫ ꯑꯗꯨꯗꯤ ꯈꯨꯔꯥ, ꯅꯆꯥ ꯑꯃꯨꯛ ꯆꯠꯆꯔꯨꯈꯤꯒꯦ꯫" ꯍꯥꯏꯅ ꯊꯣꯏꯕ ꯑꯗꯨꯃꯛ ꯆꯠꯈꯤꯔꯝꯃꯤ꯫ ꯑꯗꯨꯕꯨ ꯈꯨꯜꯂꯥꯛꯄ ꯇꯣꯃꯥꯜꯗꯤ ꯈꯖꯤꯛ ꯆꯤꯡꯅꯅ ꯌꯦꯡꯗꯨꯅ ꯂꯩꯍꯧꯔꯝꯃꯤ꯫ ꯑꯁꯨꯝꯅ ꯊꯣꯏꯕꯁꯨ ꯃꯦꯂꯩꯗꯒ ꯋꯥ ꯑꯃꯠꯇ ꯍꯥꯏꯔꯝꯗ ꯃꯌꯨꯝꯗ ꯂꯥꯛꯂꯝꯃꯤ꯫ ꯃꯥꯗꯤ ꯃꯌꯨꯝꯗ ꯈꯨꯗꯣꯡꯊꯤꯕ ꯑꯅꯥ ꯑꯌꯦꯛ ꯌꯥꯎꯔꯝꯒꯗ꯭ꯔꯥ ꯈꯟꯕꯅꯤ, ꯑꯗꯨꯕꯨ ꯃꯃꯥ ꯏꯕꯦꯝꯃ ꯑꯗꯨꯗꯤ ꯁꯨꯃꯥꯡꯗ ꯅꯨꯡꯁꯥꯗꯨꯝ ꯌꯥꯏꯔꯒ ꯂꯩꯔꯝꯕ ꯑꯗꯨꯗ ꯏꯉꯛ ꯉꯛꯅ, "ꯑꯦ, ꯏꯃꯥ ꯍꯣꯏꯗꯤ ꯃꯁꯤꯗꯩꯁꯤꯗ ꯌꯥꯝ ꯅꯨꯡꯉꯥꯏ ꯂꯩꯔꯝꯃꯤꯖꯥꯠꯅꯤꯅꯦ꯫" "ꯑꯦ, ꯏꯆꯥ ꯂꯥꯛꯂꯦꯗꯅ꯫ ꯑꯌꯣ, ꯑꯌꯣ, ꯑꯌꯣ꯫ ꯍꯥꯏ ꯇꯣꯝꯕꯤ, ꯑꯩꯒꯤ ꯍꯤꯗꯥꯛꯇꯣ ꯑꯃꯨꯛꯇ ꯄꯨꯔꯛꯎꯅꯦ꯫" ꯍꯥꯏꯅ ꯉꯁꯥꯏꯗꯒꯤ ꯀꯩꯁꯨ ꯇꯧꯗꯕ ꯅꯨꯡꯁꯥ ꯌꯥꯏꯔꯝꯕ ꯑꯗꯣ ꯃꯆꯥ ꯎꯕꯗ ꯅꯥꯁꯤꯟꯅꯔꯛꯂꯝꯃꯤ꯫ ꯊꯣꯏꯕꯁꯨ ꯃꯃꯥꯒꯤ ꯇꯥꯇꯨ ꯈꯪꯕꯅ ꯍꯥꯏꯐꯦꯠ ꯅꯣꯛꯂꯒ, "ꯌꯥꯔꯤꯕ ꯏꯃꯥ, ꯇꯧꯁꯤꯟꯅꯗ꯭ꯔꯁꯨ꯫ ꯅꯆꯥ ꯂꯣꯏꯅ ꯈꯪꯉꯦ, ꯌꯥꯔꯦꯕ꯫" "ꯍꯥꯏ ꯍꯥꯏ, ꯉꯥꯏꯈꯣ, ꯉꯥꯏꯈꯣ, ꯃꯩ ꯑꯝꯇ ꯑꯣꯛꯈꯣ꯫" "ꯏꯃꯥꯅ ꯑꯗꯨ ꯍꯥꯏꯅꯤ ꯈꯪꯗꯅ ꯊꯣꯡꯒꯥꯜꯒꯤ ꯄꯥꯟ ꯗꯨꯀꯥꯟꯗꯒꯤ ꯑꯣꯛꯂꯛꯂꯕꯅꯦ꯫" "ꯄꯥꯟ ꯗꯨꯀꯥꯟꯅ ꯄꯥꯟ ꯗꯨꯀꯥꯟꯅꯤ, ꯌꯨꯝꯗꯒꯤ ꯑꯝꯇ ꯑꯣꯛꯈꯣ꯫ ꯍꯥꯏ ꯇꯣꯝꯕꯤ, ꯅꯪꯕꯨ ꯃꯩꯗꯣ ꯑꯝꯇ ꯄꯨꯊꯣꯔꯛꯎꯅꯦ, ꯏꯕꯨꯡꯉꯣ ꯂꯥꯛꯂꯤꯁꯦ ꯃꯩ ꯑꯣꯛꯍꯟꯁꯦ꯫" "ꯏꯃꯥꯁꯤꯗꯤꯕ, ꯃꯤ ꯏꯇꯩꯃꯈꯣꯏꯁꯦ ꯑꯃꯨꯛ ꯋꯥꯅꯕ ꯆꯞ ꯃꯥꯟꯅꯕ ꯋꯥꯁꯤꯗ꯫" "ꯃꯥꯟꯅꯗꯦ, ꯃꯥꯟꯅꯗꯦ꯫ ꯁꯦ, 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 ꯁꯤ ꯑꯣꯛꯊꯣꯛꯎ꯫ ꯑꯗꯨꯒꯅꯦ, ꯏꯃꯥ ꯏꯆꯥ ꯁꯥꯟꯅꯗꯧꯕ ꯋꯥꯔꯤ ꯌꯥꯝꯅ ꯂꯩ꯫ ꯅꯐꯤ ꯅꯔꯣꯜꯗꯣ ꯑꯝꯇ ꯍꯣꯡꯗꯣꯛꯂꯨꯁꯣ꯫ ꯑꯗꯨꯒ ꯆꯥꯛ ꯏꯁꯤꯡ ꯆꯥꯊꯣꯛꯂꯣ꯫ ꯑꯗꯨꯒꯅꯦ, ꯋꯥꯔꯤ ꯁꯥꯁꯤꯀꯣ꯫" "ꯍꯣꯏꯕ, ꯏꯃꯥꯒꯤ ꯋꯥꯁꯟ ꯃꯌꯥꯝꯁꯦ ꯇꯥꯅꯤ ꯈꯟꯕꯗꯅꯦ ꯑꯩꯅ ꯇꯟꯗꯅ ꯌꯨꯝꯁꯤꯗꯒ ꯍꯜꯂꯛꯅꯤꯡꯗ꯭ꯔꯤꯁꯦ꯫" "ꯍꯩ, ꯐꯠꯇꯦꯅꯦ, ꯑꯗꯨꯃꯥꯏꯅ ꯍꯥꯏꯅꯨꯅꯦ꯫ ꯌꯨꯝꯗ ꯍꯟꯖꯅꯤꯡꯗꯦ ꯀꯥꯏꯅ꯫ ꯂꯥꯏꯅꯤꯡꯊꯧ ꯂꯩꯃꯔꯦꯟꯕꯤꯅ ꯁꯥꯎꯗꯧꯕ ꯋꯥ꯫" "ꯍꯣ, ꯏꯃꯥꯅꯅꯦ ꯉꯥꯡꯉꯤꯗꯣ ꯇꯥꯅꯤꯡꯗꯕꯒꯤꯅꯤ ꯅꯆꯥꯅ ꯍꯥꯏꯁꯦ꯫" "ꯊꯤꯗ, ꯑꯉꯥꯎꯕꯁꯤꯗꯤ꯫ ꯆꯠꯂꯨ, ꯅꯐꯤꯗꯣ ꯍꯣꯡꯉꯨꯔꯣ ꯆꯠꯂꯨ꯫ ꯏꯃꯥꯁꯨꯅꯦ ꯏꯆꯥꯅ ꯆꯥꯕ ꯌꯥꯕ ꯀꯩ ꯀꯩꯅꯣ ꯁꯦꯝꯒꯦ꯫" ꯍꯥꯏꯅ ꯉꯥꯡ ꯉꯥꯡꯗꯅ ꯆꯥꯛꯈꯨꯝꯂꯣꯝꯗ ꯃꯆꯥꯅꯨꯄꯥ ꯋꯥ ꯄꯦꯠꯄ ꯑꯗꯨꯒꯤ ꯆꯥꯕ ꯌꯥꯕ ꯀꯔꯤ ꯀꯔꯤꯅꯣ ꯁꯦꯝꯕ ꯁꯥꯕ ꯆꯪꯈꯤꯔꯝꯃꯤ꯫ ꯑꯗꯨꯝꯅ ꯃꯐꯤ ꯃꯔꯣꯜ ꯍꯣꯡꯗꯣꯛꯄ ꯂꯣꯏꯔꯒ ꯃꯈꯣꯡ ꯃꯈꯨꯠ ꯍꯥꯝꯗꯣꯛꯂꯒ ꯆꯥꯛ ꯆꯥꯕ ꯊꯛꯄ ꯂꯣꯏꯔꯕ ꯇꯨꯡꯗ ꯇꯞꯅ ꯃꯃꯥ ꯃꯆꯥ ꯑꯗꯨ ꯐꯝꯃꯤꯟꯅꯔꯗꯨꯅ, "ꯏꯃꯥꯅ ꯂꯥꯛꯇꯕ ꯌꯥꯗꯦ ꯍꯥꯏꯅ ꯅꯆꯥꯕꯨ ꯀꯧꯔꯤꯕ ꯑꯁꯤꯕꯨ ꯀꯔꯤ ꯃꯔꯝ ꯂꯩꯒꯦ, ꯏꯃꯥ?" "ꯍꯥ, ꯑꯇꯩ ꯊꯣꯏꯅꯒꯤ ꯅꯠꯇꯦꯗ, ꯅꯪꯒꯤ ꯂꯨꯍꯣꯡꯕꯒꯤ ꯃꯇꯥꯡꯒꯤꯅꯤ꯫" "ꯑꯁ, ꯀꯣꯟꯅ ꯈꯟꯅꯔꯁꯨ ꯌꯥꯕ ꯋꯥꯁꯤꯗ꯫" "ꯀꯣꯟꯅ ꯌꯥꯗꯕꯒꯤꯅꯤꯅꯦ꯫ ꯅꯠꯇꯦ, ꯅꯪ ꯅꯁꯥꯒꯤ ꯆꯍꯤꯗꯣ ꯀꯌꯥ ꯁꯨꯔꯒꯦ ꯑꯃꯨꯛꯇ ꯌꯦꯡꯉꯣꯕ꯫ ꯑꯅꯤ ꯑꯅꯤ ꯊꯤꯕꯗ ꯐꯥꯎꯕ 20 ꯁꯨꯗꯧꯔꯦ꯫ ꯃꯁꯤꯗ ꯃꯤꯅ ꯑꯃꯃꯝ ꯊꯤꯕꯗ 20 ꯈꯔ ꯍꯦꯟꯕꯗ ꯂꯣꯏꯅ ꯃꯌꯨꯝ ꯃꯀꯩ ꯄꯥꯟꯅꯔꯤꯕꯅꯤ꯫ ꯑꯗꯨꯒ ꯅꯪꯅ ꯃꯁꯤꯗꯩꯁꯤꯗ ꯑꯅꯤ ꯑꯅꯤ ꯊꯤꯕꯗ ꯐꯥꯎꯕ 20 ꯁꯨꯗꯧꯔꯦꯕ꯫ ꯏꯃꯥꯒꯤ ꯏꯕꯨꯡꯉꯣ, ꯍꯟꯗꯛꯇꯤꯅꯦ ꯅꯪꯅ ꯌꯥꯕ ꯌꯥꯗꯕ ꯏꯃꯥꯅ ꯂꯨꯍꯣꯡꯕꯤꯔꯅꯤ ꯍꯥꯏꯔꯤꯁꯤꯅꯤ꯫ ꯀꯩꯅꯣ ꯏꯃꯥ, ꯂꯨꯍꯣꯡꯕ ꯍꯥꯏꯁꯤꯕꯨ ꯕꯣꯔ ꯑꯃꯒ ꯀꯩꯅꯥ ꯑꯃꯒ ꯅꯠꯇ꯭ꯔꯣ? ꯕꯣꯔꯕꯨꯗꯤ ꯑꯩ ꯂꯩꯔꯦ, ꯀꯩꯅꯥꯗꯨꯅ ꯀꯔꯥꯏꯅꯣ? ꯏꯃꯥꯅ ꯅꯆꯥꯕꯨ ꯂꯨꯍꯣꯡꯕꯤꯔꯅꯤ ꯍꯥꯏꯗꯨꯕꯨ? ꯏꯃꯥꯒꯤ ꯏꯕꯨꯡꯉꯣ, ꯅꯪꯅꯦ ꯈꯪꯁꯤꯟꯅꯗ ꯇꯧꯔꯅꯨ꯫ ꯏꯆꯥ ꯏꯕꯦꯝꯃ ꯁꯅꯥꯅꯁꯨ ꯅꯪꯕꯨ ꯄꯥꯝꯖꯩ ꯍꯥꯏꯕꯁꯦ ꯑꯩ ꯐꯥꯎꯕꯅ ꯈꯪꯂꯕꯅꯤꯀꯣ꯫ ꯑꯗꯨꯒꯅꯦ, ꯏꯕꯦꯝꯃ ꯁꯅꯥꯗꯣ ꯑꯩꯅꯁꯨ ꯏꯃꯧ ꯑꯣꯏꯕ ꯑꯣꯟꯊꯣꯛꯅ ꯄꯥꯝꯈ꯭ꯔꯦ꯫ ꯑꯗꯨꯅ ꯍꯌꯦꯡꯁꯦ ꯑꯩꯅ ꯃꯥꯕꯨ ꯍꯥꯏꯔꯨꯔꯒꯦ ꯍꯥꯏꯅ ꯈꯜꯂꯤ꯫ ꯀꯩꯅꯣ ꯏꯃꯥ, ꯊꯨꯃꯟꯗ꯭ꯔꯣ? ꯅꯆꯥ ꯑꯩꯒꯤ ꯑꯄꯥꯝ ꯄꯥꯝꯗꯒ ꯑꯃꯠꯇ ꯑꯩ ꯍꯪꯂꯔꯣꯏꯗ꯭ꯔꯣ? ꯑꯗꯨꯒꯅꯦ, ꯑꯩ ꯁꯅꯥ ꯍꯥꯏꯕꯤꯗꯣ ꯄꯥꯝꯖꯗꯦ ꯍꯥꯏꯁꯤꯅꯦ꯫ ꯏꯍꯦ, ꯀꯩꯒꯤꯅꯣꯅꯦ? ꯅꯪꯒꯤꯕꯨ ꯈꯪꯅ ꯆꯥꯟꯅꯕ ꯀꯅꯥ ꯂꯩꯒꯦꯅꯦ? ꯅꯇꯥꯎꯁꯤꯡꯗ ꯍꯪꯕꯗꯗꯤ ꯀꯅꯥꯁꯨ ꯂꯩꯇꯦ ꯍꯥꯏꯅꯦ꯫ ꯑꯃ ꯂꯩꯔꯦ꯫ ꯑꯗꯣ ꯃꯁꯥꯅꯗꯤ ꯈꯪꯗ꯭ꯔꯤ꯫ ꯀꯔꯤꯅꯣꯅꯦ ꯅꯪꯅ ꯍꯥꯏꯔꯤꯕꯗꯨꯕꯣ? ꯍꯟꯗꯛ ꯑꯩꯅ ꯊꯕꯛ ꯇꯥꯔꯤꯕ ꯂꯝꯗꯨꯗꯒꯤꯅꯤ꯫ ꯀꯔꯤ ꯍꯥꯏꯕ? ꯂꯋꯥꯏꯗꯒꯤ? ꯏꯁ, ꯏꯃꯥꯗꯤꯅꯦ ꯂꯋꯥꯏ ꯅꯨꯄꯤꯁꯦ ꯑꯣꯟꯊꯣꯛꯅ ꯄꯥꯝꯈꯤꯗ꯭ꯔꯦ꯫ ꯏꯁꯨꯁꯨ ꯇꯥꯈꯤꯗ꯭ꯔꯕ꯫ ꯈꯪꯅ ꯆꯥꯟꯅꯕꯁꯤꯡꯒꯤ ꯃꯃꯥꯡꯗ ꯏꯃꯧꯅꯤ ꯀꯥꯏꯅ ꯍꯥꯏꯕꯗ ꯂꯦꯝꯗꯧꯕ ꯅꯠꯇꯦ꯫ ꯏꯃꯥꯒꯤ ꯏꯕꯨꯡꯉꯣ, ꯑꯗꯨꯒꯤ ꯁꯔꯨꯛꯄꯨꯗꯤ ꯏꯃꯥꯅ ꯍꯥꯏꯕꯁꯦ ꯌꯥꯎ ꯀꯩꯗꯧꯒꯦ? ꯏꯃꯤꯠꯅ ꯏꯈꯣꯡꯅꯁꯨ ꯎꯕ, ꯀꯅꯥꯅꯣ ꯀꯔꯤꯅꯣ ꯍꯥꯏꯁꯨ ꯃꯨꯟꯅ ꯈꯪꯂꯕ ꯏꯆꯥ ꯁꯅꯥꯁꯦ, ꯃꯁꯤꯅ ꯈ꯭ꯋꯥꯏꯗꯒꯤ ꯐꯅꯤꯀꯣ꯫ ꯑꯁ, ꯏꯃꯥ! ꯑꯩꯅ ꯍꯥꯏꯔꯤꯁꯤꯅꯤ, ꯋꯥ ꯂꯣꯏꯔꯕꯅꯤ꯫ ꯃꯈꯥ ꯇꯥꯕ ꯌꯥꯔꯣꯏꯀꯣ꯫ ꯐꯔꯦ꯫ ꯑꯗꯣ, ꯁꯅꯥ ꯍꯥꯏꯕꯤꯗꯨꯒ ꯑꯃꯨꯛꯇꯗꯤ ꯑꯩꯒ ꯍꯥꯟꯅ ꯎꯅꯍꯟꯕꯤꯌꯨ꯫ ꯑꯗꯨꯒ ꯏꯃꯥꯍꯣꯏꯅ ꯑꯄꯥꯝꯕꯗꯣ ꯇꯧꯕꯤꯔꯣ꯫ ꯐꯔꯦ, ꯑꯗꯨꯗꯤ ꯍꯌꯦꯡꯁꯦ ꯎꯅꯔꯣ꯫ ꯑꯗꯨꯒ ꯋꯥꯗꯣ ꯂꯦꯞꯊꯣꯛꯅꯅꯕ꯫ ꯌꯥꯔꯦꯀꯣ? ꯍꯥꯏꯅ ꯊꯣꯏꯕꯗꯨ ꯏꯍꯩ ꯍꯩꯅꯤꯡꯗꯅ ꯃꯥꯒꯤ ꯀꯥꯗ ꯆꯪꯈꯤꯔꯝꯃꯤ꯫ ꯍꯥꯏꯅꯈꯤꯕꯒꯤ ꯃꯇꯨꯡ ꯏꯟꯅ ꯃꯊꯪꯒꯤ ꯅꯨꯃꯤꯠꯇ ꯏꯕꯦꯝꯃ ꯁꯅꯥꯒ ꯎꯅꯔꯒ ꯃꯥꯒꯤ ꯄꯨꯛꯅꯤꯡꯅ ꯀꯅꯥ ꯄꯥꯝꯂꯤ, ꯀꯔꯤ ꯄꯥꯝꯂꯤ ꯍꯥꯏꯕ ꯄꯨꯝꯕ ꯏꯕꯦꯝꯃ ꯁꯅꯥꯗ ꯍꯥꯏꯔꯝꯂꯕ ꯃꯇꯨꯡꯗ, ꯃꯌꯨꯝꯗ ꯐꯥꯎꯕ ꯆꯪꯂꯝꯗ, ꯃꯃꯥꯒ ꯑꯃꯠꯇ ꯎꯅꯔꯝꯗ ꯊꯕꯛ ꯃꯐꯝꯗ ꯍꯦꯛꯇ ꯍꯥꯏꯊꯈꯤꯔꯝꯃꯤ꯫ ꯑꯁꯣꯝꯗꯅ ꯅꯤꯡꯕ ꯀꯥꯏꯔꯕꯤ ꯏꯕꯦꯝꯃ ꯁꯅꯥ ꯑꯗꯨꯗꯤ ꯑꯃꯨꯛꯇꯣꯏꯕ ꯃꯌꯨꯝ ꯍꯦꯛ ꯍꯟꯖꯤꯜꯂꯛꯄꯒ ꯃꯥꯒꯤ ꯀꯥꯗ ꯆꯪꯈ꯭ꯔꯒ ꯑꯄꯥꯏ ꯑꯄꯥꯏꯕ ꯃꯈꯩ ꯂꯪꯈꯥꯏꯕ, ꯀꯧꯈꯥꯏꯕ ꯍꯧꯔꯛꯂꯝꯃꯤ꯫ ꯃꯈꯣꯜꯗꯨ ꯇꯥꯕꯗ ꯃꯃꯥ ꯏꯕꯦꯝꯃꯗꯣ ꯃꯁꯥꯗꯨ ꯅꯨꯡꯉꯥꯏꯇ ꯅꯨꯡꯉꯥꯏꯇꯅ ꯊꯕꯛ ꯁꯨꯕꯤ ꯑꯃ ꯂꯩꯔꯤꯕꯗꯨ ꯇꯥꯅꯕ ꯍꯥꯏꯅ ꯀꯧꯔꯛꯂꯝꯃꯤ꯫ "ꯑꯍꯥꯏ ꯁꯈꯤ, ꯁꯈꯤ, ꯅꯪꯕꯨ ꯇꯥꯕ꯭ꯔꯣ? ꯀꯔꯤ ꯍꯥꯏꯒꯦ ꯏꯆꯦ? ꯅꯆꯥꯅꯨꯄꯤꯅ ꯂꯪꯈꯥꯏ ꯀꯧꯈꯥꯏꯕ ꯇꯧꯔꯤꯕ ꯑꯁꯤꯕꯨ ꯀꯩꯗꯧꯕ ꯌꯥꯎꯔꯒꯦꯅꯦ? ꯏꯆꯦ, ꯑꯩꯅ ꯁꯨꯝ ꯇꯥꯕꯗ ꯏꯕꯨꯡꯉꯣ ꯊꯣꯏꯕꯅ ꯉꯁꯥꯏꯗꯣ ꯎꯅꯁꯤ ꯍꯥꯏꯅ ꯊꯣꯛꯂꯨꯕꯅꯤ꯫ ꯑꯗꯨꯗꯒꯤ ꯍꯟꯖꯤꯜꯂꯛꯄꯗꯒꯤꯅꯤ ꯇꯧꯔꯤꯕꯁꯦ꯫ ꯀꯔꯤ ꯍꯥꯏꯅꯔꯛꯄꯅꯣ ꯍꯥꯏꯕꯗꯨꯗꯤ ꯑꯩꯗꯤ ꯈꯪꯗ꯭ꯔꯦ꯫ ꯐꯔꯦ, ꯐꯔꯦ꯫ ꯍꯣꯔꯦꯟ ꯃꯄꯥ ꯂꯥꯛꯂꯒ ꯑꯣꯏꯅ ꯍꯪꯍꯜꯂꯒꯦ꯫ ꯍꯣꯏ, ꯏꯆꯦ꯫ ꯍꯥꯏꯅ ꯁꯈꯤꯗꯣ ꯑꯗꯨꯃꯛ ꯊꯣꯛꯈꯤꯔꯝꯃꯤ꯫ ꯁꯨꯗꯦꯁꯁꯨ ꯃꯁꯥꯒ ꯉꯝꯗꯕꯒ ꯃꯆꯥꯅꯨꯄꯤ ꯑꯗꯨꯒꯤ ꯃꯤꯍꯨꯜ ꯑꯗꯨꯒ ꯆꯪꯁꯤꯜꯂꯒ ꯍꯪꯕ ꯐꯥꯎꯕ ꯉꯝꯗ ꯃꯄꯨꯔꯣꯏꯕ ꯂꯥꯛꯄ ꯉꯥꯏꯕꯗ ꯇꯥꯔꯝꯃꯤ꯫ ꯑꯁꯣꯝꯗꯅ ꯊꯣꯏꯕꯒꯤ ꯃꯃꯥ ꯏꯕꯦꯝꯃ ꯖꯃꯤꯅꯤꯗꯤ ꯃꯆꯥꯅꯨꯄꯥꯅ ꯏꯕꯦꯝꯃ ꯁꯅꯥꯒ ꯎꯅꯒꯦ ꯍꯥꯏꯕ ꯑꯗꯨꯗ ꯂꯨꯍꯣꯡꯕꯒꯤ ꯋꯥ ꯐꯥꯎꯕ ꯍꯧꯗꯣꯛꯅꯗꯨꯅ ꯃꯦꯟ ꯇꯥꯅꯔꯝꯂꯅꯤ ꯈꯟꯅ ꯋꯥꯈꯜ ꯅꯨꯡꯉꯥꯏꯅ ꯂꯩꯔꯤꯕꯅꯤ꯫ ꯑꯗꯨꯕꯨ ꯅꯨꯃꯤꯠ ꯇꯥꯁꯤꯜꯂꯛꯂꯕ ꯑꯗꯨ ꯐꯥꯎꯕꯗ ꯃꯆꯥꯅꯨꯄꯥ ꯑꯗꯨꯅ ꯍꯟꯖꯤꯜꯂꯛꯇꯕ ꯑꯗꯨꯗ ꯆꯤꯡꯅꯕ ꯑꯁꯨꯝ ꯑꯁꯨꯝ ꯐꯥꯎꯔꯛꯂꯝꯃꯤ꯫ ꯃꯗꯨꯒꯤ ꯑꯉꯥꯡꯗꯨꯕꯨ ꯍꯧꯖꯤꯛ ꯐꯥꯎꯕ ꯍꯟꯖꯤꯜꯂꯛꯇ꯭ꯔꯤꯕ ꯑꯁꯤꯕꯨ ꯃꯥꯕꯨ ꯊꯕꯛ ꯃꯐꯝꯗ ꯑꯣꯏꯅ ꯍꯟꯈ꯭ꯔꯕ ꯖꯥꯠꯂꯥ ꯍꯥꯏꯅ ꯁꯣꯟꯗꯨꯅ ꯂꯩꯔꯤꯉꯩꯗ ꯕꯣꯔ ꯃꯟꯇ꯭ꯔꯤ ꯒꯣꯄꯥꯜꯗꯨ ꯍꯦꯛꯇ ꯐꯤꯡꯅ ꯆꯪꯂꯛꯄꯗꯨ ꯎꯕꯗ ꯖꯃꯤꯅꯤ ꯏꯄꯥ ꯄꯥꯈꯠꯅ, "ꯑꯦ, ꯇꯥꯗ, ꯀꯔꯤ, ꯁꯣꯝꯗ ꯍꯦꯛꯇ?" "ꯏꯕꯦꯝꯃ, ꯑꯩꯅꯦ ꯅꯣꯏꯒꯤ ꯑꯁꯤꯗ ꯐꯝꯕ ꯂꯥꯛꯄ ꯅꯠꯇꯦ꯫ ꯏꯆꯥꯅꯨꯄꯤꯗꯨꯕꯨ ꯅꯃꯧ ꯑꯣꯏꯒꯦ ꯍꯥꯏꯅ ꯂꯥꯛꯇꯅ ꯍꯥꯏꯔꯦ꯫ ꯑꯗꯨꯒ ꯏꯆꯥꯅꯨꯄꯤꯗꯨꯕꯨ ꯅꯆꯥꯅꯨꯄꯥ ꯑꯗꯨꯅ ꯎꯅꯁꯤ ꯍꯥꯏꯅ ꯀꯧꯊꯣꯛꯂꯒ ꯍꯦꯛꯇ ꯏꯀꯥꯏꯕ ꯄꯤꯕ ꯅꯠꯇꯦ꯫ ꯑꯩꯈꯣꯏꯁꯤꯕꯨ ꯐꯥꯒꯤꯅꯤ ꯍꯥꯏꯅ ꯈꯟꯕ꯭ꯔꯣ? ꯍꯥ? ꯐꯔꯁꯨ ꯐꯠꯇ꯭ꯔꯁꯨ ꯃꯄꯥ ꯑꯩꯅ ꯂꯩꯕꯥꯛ ꯑꯁꯤꯒꯤ ꯕꯣꯔ ꯃꯟꯇ꯭ꯔꯤ ꯑꯣꯏꯔꯤꯕꯅꯤ꯫ ꯏꯆꯥꯅꯨꯄꯤꯕꯨ ꯄꯤꯕꯤꯌꯨ, ꯄꯤꯕꯤꯌꯨ ꯍꯥꯏꯅ ꯂꯥꯛꯂꯤꯕꯁꯦ ꯃꯁꯤꯡ ꯊꯤꯉꯝꯕ ꯅꯠꯇꯦ꯫ ꯑꯩꯈꯣꯏꯕꯨ ꯐꯥꯒꯤ ꯐꯔꯥꯡꯗꯧꯅ꯫" "ꯇꯥꯗ, ꯑꯩꯕꯨ ꯋꯥꯈꯜꯅ ꯂꯥꯝꯕ ꯑꯃ ꯏꯐꯪ ꯐꯪꯗ꯭ꯔꯦ꯫ ꯀꯔꯤ ꯀꯝꯗꯧꯕ?" "ꯅꯆꯥ ꯁꯥꯙꯨ ꯁꯥꯕꯗꯨꯅ ꯀꯔꯤꯃꯠꯇ ꯇꯝꯗꯕ꯭ꯔꯥ?" "ꯃꯥꯗꯤ ꯍꯟꯕꯨ ꯍꯟꯖꯤꯜꯂꯛꯇ꯭ꯔꯤꯅꯦ꯫" "ꯀꯗꯥꯏꯗꯒꯤ ꯍꯟꯖꯤꯜꯂꯛꯄ ꯉꯝꯅꯤ? ꯃꯥꯅ ꯏꯆꯥꯅꯨꯄꯤ ꯑꯗꯨꯕꯨ ꯎꯅꯁꯤ ꯍꯥꯏꯅ ꯀꯧꯊꯣꯛꯂꯒ ꯃꯁꯤꯗ ꯃꯥꯅ ꯄꯥꯝꯕ ꯅꯨꯄꯤ ꯂꯩꯔꯦ, ꯂꯨꯍꯣꯡꯕ ꯌꯥꯕꯤꯔꯛꯀꯅꯨ ꯀꯥꯏꯅ꯫ ꯑꯩꯈꯣꯏꯅ ꯅꯣꯏꯁꯤꯕꯨ ꯌꯥꯝꯅ ꯄꯥꯝꯖꯕꯒꯤ ꯃꯑꯣꯡꯗ ꯅꯆꯥꯅꯨꯄꯥꯗꯨ ꯅꯠꯇ꯭ꯔꯒꯁꯨ ꯏꯆꯥꯅꯨꯄꯤꯕꯨ ꯂꯧꯖꯒꯦ ꯍꯥꯏꯕ ꯀꯣꯡꯒꯥꯏꯅꯤ꯫ ꯃꯤ ꯃꯁꯛ ꯈꯪꯗꯕ ꯁꯥꯔꯗꯅ꯫" ꯍꯥꯏꯅ ꯒꯣꯄꯥꯜꯗꯨ ꯁꯥꯎꯅ ꯃꯐꯤ ꯀꯜꯂꯒ ꯊꯣꯛꯈꯤꯔꯝꯃꯤ꯫ ꯖꯃꯤꯅꯤꯁꯨ ꯁꯥꯎꯅꯤꯡꯕꯅ ꯍꯦꯟꯃꯟꯗꯨꯅ ꯒꯣꯄꯥꯜꯕꯨ ꯈꯥꯝꯂꯒ ꯁꯥꯎꯗꯅꯕ ꯋꯥ ꯐꯥꯎꯕ ꯍꯦꯛ ꯍꯥꯏꯕ ꯉꯝꯗ ꯊꯛ ꯊꯛ ꯅꯤꯛꯇꯨꯅ ꯂꯩꯍꯧꯔꯝꯃꯤ꯫ ꯑꯗꯨꯝꯅ ꯅꯨꯃꯤꯠ ꯑꯗꯨꯃ ꯍꯧꯈ꯭ꯔꯕ ꯃꯇꯨꯡ ꯅꯣꯡ ꯍꯦꯛ ꯉꯥꯟꯕꯒ ꯖꯃꯤꯅꯤꯅ ꯃꯆꯥꯅꯨꯄꯥꯒꯤ ꯊꯕꯛ ꯃꯐꯝꯗ ꯑꯃꯨꯛ ꯇꯟꯅ ꯃꯌꯨꯝꯗ ꯍꯜꯂꯛꯇꯕ ꯌꯥꯗꯦ ꯍꯥꯏꯅ ꯄꯥꯎ ꯆꯦꯜꯂꯝꯃꯤ꯫ ꯄꯥꯎꯗꯨ ꯇꯥꯕꯗ ꯊꯣꯏꯕꯗꯨ ꯎꯄꯥꯏ ꯂꯩꯇ ꯃꯌꯨꯝꯗ ꯑꯃꯨꯛ ꯍꯟꯕꯗ ꯇꯥꯔꯝꯃꯤ꯫ ꯃꯥꯅ ꯄꯣꯠꯌꯣꯝ ꯊꯥꯌꯣꯝ ꯇꯧꯔꯒ ꯊꯣꯛꯂꯛꯄꯗꯨ ꯎꯕꯗ ꯃꯦꯂꯩꯅ ꯆꯤꯡꯅꯅ ꯄꯤꯁꯨꯝ ꯈꯖꯤꯛ ꯁꯨꯞꯅ, "ꯀꯥꯏ ꯆꯠꯇꯧꯔꯤꯅꯣ?" "ꯌꯨꯝ ꯆꯠꯂꯨꯒꯦ꯫" "ꯑꯗꯨꯒ ꯑꯃꯨꯛ ꯍꯜꯂꯛꯑꯣꯏꯗꯣꯏꯔꯣ?" "ꯍꯜꯂꯛꯀꯅꯤꯗ꯫" "ꯍꯥꯏꯖꯤꯜꯂꯤꯗꯣ꯫" "ꯑꯁꯦꯡꯕꯅꯤ꯫ ꯌꯨꯝꯗ ꯑꯔꯨꯕ ꯈꯔ ꯂꯩꯔꯕ, ꯑꯗꯨꯅ ꯆꯠꯂꯨꯗꯕ ꯌꯥꯗ꯭ꯔꯦ꯫ ꯁꯣꯏꯗꯅ ꯍꯜꯂꯛꯀꯅꯤ, ꯉꯥꯏ꯫" "ꯅꯪ ꯂꯥꯛꯄ ꯂꯥꯛꯇꯕꯒ ꯑꯩꯒ ꯀꯔꯤ ꯃꯔꯤ ꯂꯩꯅꯗꯅ?" "ꯍꯥꯏꯗ꯭ꯔꯁꯨ ꯌꯥꯕꯁꯤꯗ꯫" ꯍꯥꯏꯅ ꯃꯦꯂꯩꯗꯣ ꯊꯣꯏꯕꯅ ꯋꯥ ꯍꯥꯏꯕ ꯇꯥꯗ ꯐꯦꯠ ꯐꯦꯠ ꯍꯥꯏꯗꯣꯛꯂꯒ ꯆꯠꯈꯤꯔꯝꯃꯤ꯫ ꯊꯣꯏꯕꯁꯨ ꯎꯄꯥꯏ ꯂꯩꯇ ꯆꯠꯈ꯭ꯔꯤꯕ ꯃꯦꯂꯩꯗ ꯅꯤꯡꯉꯝꯗꯅ ꯌꯦꯡꯂꯝꯂꯒ ꯑꯗꯨꯃꯛ ꯃꯌꯨꯝꯗ ꯆꯠꯈꯤꯔꯝꯃꯤ꯫ ꯑꯁꯣꯝꯗꯅ ꯏꯕꯦꯝꯃ ꯁꯅꯥꯗꯣ ꯊꯣꯏꯕꯒꯤ ꯃꯔꯝꯗ ꯄꯥꯎ ꯀꯨꯞꯅ ꯂꯧꯔꯕ ꯇꯨꯡꯗ ꯃꯥꯅ ꯃꯌꯨꯝꯗ ꯍꯟꯈꯤꯕꯒꯤ ꯈꯨꯗꯣꯡꯆꯥꯕ ꯂꯧꯔꯒ ꯃꯦꯂꯩꯍꯣꯏꯗ ꯂꯥꯛꯂꯝꯃꯤ꯫ ꯏꯕꯦꯝꯃ ꯁꯅꯥꯗꯣ ꯈꯨꯜꯗꯨ ꯌꯧꯔꯛꯄꯗ ꯏꯍꯩ ꯍꯩꯅꯗꯅ, "ꯏꯁ, ꯃꯁꯤꯒꯤ ꯐꯤꯕꯝ ꯑꯁꯤꯗꯕꯨ ꯇꯥ ꯊꯣꯏꯕꯅ ꯅꯨꯄꯤꯒ ꯄꯥꯝꯃꯤꯁꯤꯁꯨ ꯑꯉꯛꯄꯅꯤ" ꯍꯥꯏꯅ ꯁꯣꯟꯗꯨꯅ ꯅꯨꯄꯥ ꯃꯆꯥ ꯑꯃꯗ ꯃꯈꯨꯠ ꯍꯥꯏꯐꯦꯠ ꯈꯠꯂꯒ ꯃꯦꯂꯩꯒꯤ ꯃꯌꯨꯝ ꯍꯪꯂꯝꯃꯤ꯫ ꯅꯨꯄꯥ ꯃꯆꯥ ꯑꯗꯨꯁꯨ ꯑꯗꯨꯃꯛ ꯇꯥꯛꯂꯛꯂꯝꯃꯤ꯫ ꯏꯕꯦꯝꯃ ꯁꯅꯥꯗꯣ ꯐꯦꯠ ꯐꯦꯠ ꯇꯧꯗꯨꯅ ꯑꯁꯨꯝ ꯂꯥꯛꯄꯗ ꯂꯝꯕꯤꯗ ꯍꯦꯛ ꯃꯦꯂꯩꯒ ꯊꯦꯡꯅꯔꯝꯃꯤ꯫ ꯑꯗꯨꯕꯨ ꯃꯁꯛ ꯈꯪꯅꯗꯕꯅꯤꯅ ꯂꯩꯊꯣꯛꯂꯒ ꯆꯠꯀꯦ ꯇꯧꯔꯝꯃꯤ꯫ ꯃꯦꯂꯩꯁꯨ ꯏꯕꯦꯝꯃ ꯁꯅꯥ ꯎꯕꯗ ꯃꯈꯣꯏꯒꯤ ꯈꯨꯟꯒꯤ ꯃꯤ ꯃꯥꯟꯗꯕ ꯑꯗꯨꯗ ꯆꯤꯡꯅꯅ, "ꯀꯩꯅꯣꯝꯇ꯫" "ꯀꯔꯤ?" "ꯁꯣꯝꯁꯤꯕꯨ ꯈꯨꯜꯁꯤꯗ ꯑꯅꯧꯕ ꯂꯥꯛꯄ?" "ꯃꯥꯅꯦ꯫ ꯃꯦꯂꯩ ꯀꯧꯕꯤ ꯅꯨꯄꯤ ꯑꯃ ꯊꯤꯔꯛꯄꯅꯦ꯫" "ꯀꯔꯤ ꯃꯔꯝꯒꯤꯅꯣ?" "ꯃꯗꯨꯒꯤ ꯂꯋꯥꯏ ꯅꯨꯄꯤ ꯑꯗꯨꯅ ꯑꯩꯒ ꯍꯥꯏꯅ ꯁꯤꯡꯅꯗꯨꯅ ꯂꯨꯍꯣꯡꯗꯧꯔꯕ ꯅꯨꯄꯥꯗꯨꯕꯨ ꯃꯤꯁꯨꯝ ꯂꯥꯏꯋꯥ ꯇꯧꯗꯨꯅ ꯐꯥꯈꯤꯗꯅ ꯑꯁꯣꯝꯗ ꯅꯨꯄꯥꯗꯣ ꯂꯨꯍꯣꯡꯕ ꯉꯝꯂꯔꯣꯏ ꯍꯥꯏꯅ ꯍꯥꯏꯗꯣꯔꯛꯂꯦ꯫ ꯑꯗꯨꯒꯤ ꯉꯥꯡꯒꯦ ꯍꯥꯏꯅ ꯂꯥꯛꯂꯤꯕꯅꯤ꯫" "ꯅꯨꯄꯥꯗꯣ ꯃꯥꯅ ꯐꯥꯔꯝꯗ꯭ꯔꯗꯤ ꯀꯝꯗꯧꯕ?" "ꯃꯥꯅ ꯐꯥꯏ ꯍꯥꯏꯕ ꯈꯪꯂꯒꯅꯤ ꯑꯩꯅ ꯂꯥꯛꯏꯁꯦ꯫" "ꯏꯁ, ꯌꯥꯝꯅ ꯈꯪꯕꯒꯤ ꯃꯑꯣꯡꯗꯅꯤꯅꯦ꯫ ꯃꯦꯂꯩ ꯍꯥꯏꯗꯣ ꯑꯩꯅꯦ꯫ ꯑꯗꯨꯒ ꯑꯩꯅ ꯐꯥꯏ ꯍꯥꯏꯔꯤꯕ ꯅꯨꯄꯥꯗꯨꯅ ꯀꯅꯥꯅꯣ? ꯍꯥ? ꯃꯁꯛ ꯃꯃꯤꯡ ꯇꯥꯛꯑꯣ꯫ ꯑꯗꯨ ꯅꯠꯇ꯭ꯔꯗꯤ ꯅꯪ ꯉꯁꯤ ꯀꯌꯥ ꯅꯨꯡꯉꯥꯏꯔꯣꯏ꯫" "ꯍꯥ? ꯍꯥꯏꯒꯦ꯫ ꯁꯍꯔꯗꯒꯤ ꯍꯟꯗꯛꯇ ꯅꯧꯅ ꯅꯣꯏ ꯈꯨꯜꯁꯤꯗ ꯊꯕꯛ ꯄꯨꯕ ꯂꯥꯛꯄ ꯊꯣꯏꯕꯗꯣ, ꯇꯥ ꯊꯣꯏꯕꯗꯣ, ꯅꯪꯅ ꯐꯥꯔꯤ ꯅꯠꯇ꯭ꯔꯣ? ꯑꯩꯒ ꯂꯨꯍꯣꯡꯗꯧꯒꯤ ꯍꯥꯏꯅꯔꯕ ꯃꯥꯅ ꯅꯪ ꯄꯥꯝꯃꯤ, ꯂꯨꯍꯣꯡꯕ ꯉꯝꯂꯣꯏ ꯍꯥꯏꯗꯣꯛꯂꯝꯂꯤꯕꯅꯤ꯫" "ꯏꯕꯦꯝꯃ, ꯁꯍꯔ ꯅꯨꯄꯤ, ꯑꯩ ꯋꯥ ꯍꯥꯏꯒꯦ꯫ ꯅꯪꯅ ꯍꯥꯏꯔꯤꯕ ꯅꯪꯒꯤ ꯇꯥ ꯊꯣꯏꯕ ꯍꯥꯏꯕꯗꯣ ꯑꯩꯅ ꯐꯥꯈꯤꯕ ꯀꯩꯁꯨ ꯂꯩꯇꯦꯀꯣ꯫ ꯂꯋꯥꯏ ꯅꯨꯄꯤ ꯈꯣꯡꯕꯤ ꯖꯥꯎꯕꯤ, ꯅꯪꯅ ꯐꯥꯗꯅ ꯃꯥꯅ ꯀꯃꯥꯏꯅ ꯄꯨꯛꯆꯦꯜ ꯑꯣꯟꯗꯧꯔꯤꯒꯦ?" "ꯃꯥꯅ ꯄꯨꯛꯆꯦꯜ ꯑꯣꯟꯕ ꯑꯣꯟꯗꯕꯒ ꯑꯩꯒ ꯃꯔꯤ ꯑꯃꯠꯇ ꯂꯩꯅꯗꯦꯀꯣ ꯏꯕꯦꯝꯃ꯫" "ꯀꯔꯤꯒꯤ ꯂꯩꯅꯗꯅꯤ? ꯅꯪ ꯄꯥꯝꯕꯒꯤꯅꯤ ꯍꯥꯏꯅ ꯃꯆꯤꯟꯃꯛꯅ ꯍꯥꯏꯔꯕꯅꯤ꯫ ꯑꯗꯨꯗꯤꯅꯦ, ꯃꯥꯅ ꯍꯥꯏꯖꯕꯒꯤ ꯋꯥꯅꯤꯗꯅ꯫ ꯃꯥ ꯑꯩ ꯀꯔꯤꯁꯨ ꯃꯔꯤ ꯂꯩꯅꯗꯦ ꯍꯥꯏꯕꯁꯦ ꯃꯁꯤꯃꯗꯤ ꯈꯪꯖꯤꯜꯂꯣ꯫ ꯑꯗꯨꯒ ꯉꯁꯤ ꯂꯥꯛꯂꯤꯕꯁꯦ ꯃꯁꯤꯅꯁꯨ ꯑꯔꯣꯏꯕ ꯑꯣꯏꯌꯣ꯫ ꯑꯗꯨ ꯅꯠꯇ꯭ꯔꯗꯤ, ꯅꯠꯇ꯭ꯔꯗꯤ ꯀꯩꯗꯧꯗꯣꯏꯕ? ꯅꯠꯇ꯭ꯔꯗꯤ ꯈꯣꯡꯕꯤ ꯑꯆꯧꯕꯁꯤ ꯎꯔꯦꯗꯅ, ꯃꯁꯤꯅ ꯍꯦꯛꯇ ꯃꯊꯧ ꯇꯧꯗꯧꯔꯤꯕ꯫ ꯍꯥꯏꯅ ꯃꯦꯂꯩꯗꯨ ꯑꯗꯨꯃꯛ ꯊꯧꯁꯥꯗꯅ ꯂꯩꯊꯣꯛꯂꯒ ꯆꯠꯈꯤꯔꯝꯃꯤ꯫ ꯁꯅꯥ ꯏꯕꯦꯝꯃꯗꯨ ꯃꯦꯂꯩꯒꯤ ꯃꯤ ꯎꯁꯤꯠꯇꯕ ꯃꯥꯟꯕ ꯃꯇꯧ ꯑꯗꯨꯗ ꯏ ꯀꯥꯅ ꯂꯝꯖꯥꯎ ꯑꯗꯨꯗ ꯇꯥꯔꯝꯕ ꯇꯦꯝꯄꯥꯛ ꯂꯩꯇꯨꯝ ꯑꯃꯗ ꯊꯣꯛ ꯂꯥꯎꯅ ꯍꯦꯛ ꯀꯥꯎꯁꯤꯜꯂꯝꯃꯤ꯫ ꯁꯥꯐꯨꯗꯨ ꯈꯔ ꯀꯟꯕꯅ ꯃꯈꯣꯡꯗꯨ ꯅꯥꯔꯗꯨꯅ ꯑꯃꯨꯛ ꯁꯨꯒꯠꯂꯒ, "ꯑꯌꯣ! ꯅꯥꯏꯅꯦ ꯂꯋꯥꯏ! ꯂꯋꯥꯏꯗ ꯂꯋꯥꯏꯅꯦ ꯍꯥꯏꯔꯤꯁꯤꯅꯦ!" ꯍꯥꯏꯅ ꯁꯨꯒꯠꯂꯒ ꯃꯆꯤꯟꯗ ꯃꯨꯔꯨꯝ ꯃꯨꯔꯨꯝ ꯁꯣꯜꯍꯧꯔꯤ꯫ ꯁꯣꯝꯗꯅ ꯉꯁꯥꯏ ꯃꯈꯩ ꯀꯩꯁꯨ ꯈꯟꯗꯕ ꯁꯥꯔꯝꯕ ꯅꯨꯄꯤ ꯑꯗꯣ ꯈꯔ ꯆꯠꯊꯣꯔꯛꯂꯕ ꯃꯇꯨꯡꯗ ꯃꯃꯤꯠꯇꯒꯤ ꯇꯞꯅ ꯃꯄꯤ ꯇꯥꯔꯛꯂꯝꯃꯤ꯫ ꯇꯥꯟꯖꯥꯗꯨꯗ ꯏꯕꯦꯝꯃ ꯁꯅꯥꯒꯤ ꯇꯨꯡꯗ ꯏꯟꯅꯔꯛꯄ ꯃꯄꯥꯕꯨꯡꯒ ꯀꯣꯅꯨꯡꯗ ꯐꯝꯊꯣꯟꯒꯤ ꯌꯥꯅꯗꯕ ꯀꯟꯖꯥꯎꯕꯅ ꯊꯥꯔꯛꯄ ꯅꯨꯄꯥ ꯑꯅꯤ ꯑꯍꯨꯝ ꯑꯗꯨꯅ ꯏꯕꯦꯝꯃ ꯁꯅꯥꯗꯨ ꯐꯥꯗꯧꯒꯤ ꯇꯧꯕꯗꯨꯗ ꯏꯕꯦꯝꯃ ꯁꯅꯥꯗꯨ ꯄꯥꯈꯠꯅ ꯂꯥꯎ ꯈꯣꯡꯕꯗꯨ ꯇꯥꯕꯗ ꯃꯦꯂꯩꯗꯨ ꯀꯩꯗꯧꯔꯕꯅꯣ ꯈꯟꯅ ꯃꯃꯥꯏ ꯂꯩꯊꯣꯔꯛꯄꯗ ꯃꯈꯣꯏ ꯑꯅꯤ ꯑꯍꯨꯝꯅ ꯅꯨꯄꯤꯗꯨ ꯐꯥꯗꯧꯒꯤ ꯇꯧꯕ ꯑꯗꯨꯗ ꯁꯞꯇ꯭ꯔ ꯑꯃꯒ ꯂꯣꯏꯅꯅ, "ꯍꯦ! ꯀꯩꯅꯣ ꯅꯣꯏ ꯇꯧꯔꯤꯗꯣ? ꯍꯥ? ꯀꯩꯅꯣꯕ? ꯍꯣ, ꯂꯩꯀꯥꯏ ꯂꯩꯀꯥꯏ ꯅꯨꯄꯤ ꯐꯥꯗꯧꯔꯦ! ꯂꯩꯀꯥꯏ ꯂꯩꯀꯥꯏ ꯅꯨꯄꯤ ꯐꯥꯗꯧꯔꯦ! ꯂꯩꯔꯝꯃꯣ ꯅꯣꯏꯗ, ꯈꯪꯅꯦꯕ!" ꯍꯥꯏꯅ ꯃꯥꯅ ꯑꯗꯨꯝꯅ ꯂꯥꯎ ꯈꯣꯡꯂꯒ ꯆꯦꯟꯁꯤꯟꯕꯗꯨꯗ ꯅꯨꯄꯥ ꯑꯅꯤ ꯑꯍꯨꯝꯗꯨ ꯄꯥꯈꯠꯄꯣꯏ ꯀꯩꯕꯣꯏ ꯆꯦꯟꯈꯤꯔꯝꯃꯤ꯫ ꯏꯕꯦꯝꯃ ꯁꯅꯥꯗꯤ ꯄꯥꯈꯠꯅ ꯍꯤꯛ ꯍꯤꯛ ꯂꯥꯎꯅ ꯀꯞꯂꯤ꯫ ꯃꯇꯧꯗꯨꯗ ꯃꯦꯂꯩꯗꯨ ꯅꯨꯡꯉꯥꯏꯇꯅ ꯃꯅꯥꯛ ꯆꯪꯁꯤꯜꯂꯒ, "ꯁꯣꯛꯄ꯭ꯔꯣ?" "ꯀꯩꯁꯨ ꯇꯧꯗꯦ꯫" "ꯑꯗꯨꯒ ꯀꯩꯒꯤ ꯀꯞꯄꯤꯕ?" "ꯄꯥꯈꯠꯄꯒꯤꯅꯦ꯫" "ꯀꯩꯝ ꯈꯜꯂꯨꯔꯅꯨꯁꯦ, ꯃꯣꯏꯅ ꯀꯩꯁꯨ ꯇꯧꯕ ꯉꯝꯗꯧꯕ ꯅꯠꯇꯦꯁꯦ꯫ ꯍꯧꯒꯠꯂꯛꯑꯣꯁꯦ" ꯍꯥꯏꯅ ꯃꯈꯨꯠꯀꯗꯨ ꯁꯝꯕꯤꯕ ꯑꯗꯨꯗ ꯏꯕꯦꯝꯃ ꯁꯅꯥꯗꯨ ꯊꯥꯖꯗꯅ ꯃꯦꯂꯩꯗ ꯑꯗꯨꯃꯛ ꯌꯦꯡꯂꯒ, "ꯅꯪ ꯑꯩꯉꯣꯟꯗ ꯁꯥꯎꯅꯤꯡꯗꯕ꯭ꯔꯣ?" "ꯁꯥꯎꯅꯤꯡꯉꯤ꯫" "ꯑꯗꯨꯒ ꯀꯩꯒꯤ ꯑꯩ ꯀꯜꯂꯤꯕ?" "ꯁꯥꯎꯅꯤꯡꯕꯒ ꯃꯤ ꯈꯨꯗꯣꯡꯊꯤꯕ ꯇꯥꯕ ꯀꯟꯕꯒ ꯃꯔꯤ ꯀꯩꯁꯨ ꯂꯩꯅꯗꯦ꯫ ꯂꯥꯛꯑꯣ, ꯅꯥꯄꯤꯁꯨ ꯂꯣꯏꯅ ꯃꯣꯠꯂꯦ, ꯑꯩꯈꯣꯏꯗꯒꯤ ꯑꯃ ꯍꯣꯡꯗꯣꯛꯑꯣ ꯂꯥꯛꯑꯣ꯫" ꯏꯕꯦꯝꯃ ꯁꯅꯥꯗꯨ ꯋꯥꯂꯥꯡ ꯑꯃꯠꯇ ꯉꯥꯡꯗ ꯇꯨꯃꯤꯟꯅ ꯂꯩꯕꯗꯨꯗ ꯃꯦꯂꯩꯗꯨ ꯍꯩꯅꯗ꯭ꯔꯕꯣꯏ ꯅꯤꯡꯗꯨꯅ, "ꯍꯩꯅꯗꯦ ꯍꯥꯏꯔꯣ?" "ꯑꯗꯨꯏ ꯅꯠꯇꯦꯗ, ꯑꯩꯅ ꯈꯜꯂꯨꯔꯤꯁꯤꯒ ꯅꯪꯅ ꯈꯜꯂꯝꯂꯤꯕ ꯑꯁꯤꯒ ꯌꯥꯝꯅ ꯈꯦꯠꯅꯔꯝꯂꯦ꯫ ꯇꯥ ꯊꯣꯏꯕꯅ ꯅꯪꯕꯨ ꯅꯨꯡꯁꯤꯔꯤꯕ ꯑꯁꯤꯁꯨ ꯅꯪꯒꯤ ꯄꯨꯛꯆꯦꯜꯁꯤꯗ ꯑꯣꯏꯔꯝꯂꯦ꯫" "ꯏꯁ, ꯀꯥꯏꯗꯒꯤꯅꯣꯗ? ꯑꯩꯗꯤ ꯈꯨꯜꯁꯤꯗ ꯃꯤꯗ ꯈ꯭ꯋꯥꯏꯗꯒꯤ ꯀꯥꯔꯜ ꯇꯥꯕꯗ ꯏꯃꯤꯡ ꯆꯠꯂꯤꯅꯤꯗ꯫ ꯀꯥꯔꯟ ꯈꯔ ꯇꯥꯔꯁꯨ ꯊꯃꯣꯏꯗꯤ ꯌꯥꯝꯅ ꯆꯝꯕ ꯃꯥꯜꯂꯦ꯫ ꯑꯗꯣ ꯑꯩ ꯅꯉꯣꯟꯗ ꯑꯍꯦꯟꯕ ꯋꯥ ꯈꯔ ꯍꯥꯏꯈ꯭ꯔꯦ꯫" ꯍꯥꯏꯔꯒ ꯃꯥꯒ ꯊꯣꯏꯕꯒ ꯃꯔꯤ ꯀꯔꯤꯁꯨ ꯂꯩꯅꯗꯕ, ꯃꯥꯅ ꯄꯥꯝꯖꯕ ꯏꯃꯨꯡ ꯃꯅꯨꯡꯒꯤ ꯂꯩꯅꯔꯤꯕ ꯃꯔꯤ ꯄꯨꯝꯕ ꯇꯝꯖꯔꯝꯃꯤ꯫ ꯋꯥꯔꯤꯗꯨ ꯂꯣꯏꯔꯛꯄꯗ ꯇꯞꯅ, "ꯑꯩꯅ ꯏꯃꯥꯁꯤꯗꯁꯨ ꯍꯥꯏꯒꯦ, ꯇꯥ ꯊꯣꯏꯕꯒ ꯅꯣꯏ ꯑꯅꯤ ꯊꯨꯅ ꯂꯨꯍꯣꯡꯅꯕ꯫" "ꯍꯥꯏꯔꯨꯅꯨꯗ, ꯂꯋꯥꯏ ꯅꯨꯄꯤꯅꯕꯨ ꯅꯣꯏ ꯁꯍꯔꯗ ꯂꯩꯕ ꯃꯇꯤꯛ ꯆꯥꯔꯣꯏꯗ꯫" "ꯀꯔꯤꯒꯤ ꯃꯇꯤꯛ ꯆꯥꯔꯣꯏꯗꯧꯔꯤꯅꯣ? ꯑꯩꯅ ꯄꯥꯝꯖꯕꯗꯤ ꯂꯋꯥꯏ ꯅꯨꯄꯤ ꯈꯣꯡꯕꯤ ꯖꯥꯎꯕꯤ ꯅꯪꯕꯨꯅꯤ, ꯅꯪꯕꯨ꯫" "ꯏꯁ, ꯅꯣꯏ ꯑꯅꯤꯒꯤ ꯃꯔꯛꯁꯤꯗ ꯑꯩꯅ ꯁꯨꯝ ꯂꯩꯕꯁꯤꯗꯤ ꯑꯩꯅ ꯑꯣꯏꯅ ꯏꯀꯥꯏꯔꯛꯇꯧꯔꯦ꯫ ꯑꯩ ꯆꯠꯂꯒꯦ꯫" "ꯉꯥꯏꯈꯣ, ꯆꯠꯈꯤꯅꯣꯕ꯫ ꯑꯩꯅ ꯁꯨꯝ ꯂꯩꯁꯤꯟꯕꯗꯣ ꯃꯇꯥꯡ ꯆꯥꯗ꯭ꯔꯦ꯫ ꯑꯁ꯭ꯋꯥꯏꯗ ꯉꯥꯏꯔꯝꯃꯒꯦ꯫ ꯅꯣꯏ ꯑꯅꯤ ꯋꯥꯔꯤ ꯁꯥꯎꯀꯣ꯫" ꯍꯥꯏꯔꯒ ꯏꯕꯦꯝꯃ ꯁꯅꯥꯗꯣ ꯂꯩꯊꯣꯛꯂꯒ ꯆꯠꯈꯤꯔꯝꯃꯤ꯫ ꯊꯣꯏꯕꯒ ꯃꯦꯂꯩꯒꯗꯣ ꯋꯥꯗꯤ ꯑꯃꯠꯇ ꯍꯥꯏꯗꯅ ꯆꯠꯈ꯭ꯔꯤꯕ ꯅꯨꯄꯤ ꯑꯗꯨꯗ ꯍꯥꯏꯐꯦꯠ ꯃꯨꯟꯅ ꯌꯦꯡꯂꯒ ꯂꯩꯍꯧꯔꯝꯃꯤ꯫